ꯃꯇꯝꯒꯤ ꯈꯣꯡꯆꯠꯀꯤ ꯇꯨꯡ ꯏꯟꯅ ꯅꯛꯅꯔꯝꯕ ꯀꯌꯥ ꯑꯃ ꯂꯥꯞꯅꯈꯤ, ꯂꯥꯞꯅꯔꯝꯕ ꯀꯌꯥ ꯑꯃꯁꯨ ꯅꯛꯁꯤꯟꯅꯔꯛꯏ꯫ ꯄꯨꯛꯅꯤꯡ ꯋꯥꯈꯜ ꯑꯅꯤꯕꯨ ꯇꯥꯛꯂꯝꯗꯅ, ꯊꯃꯣꯏ ꯃꯥꯅ ꯃꯅꯤꯡ ꯇꯧꯗꯨꯅ, ꯂꯣꯟꯅ ꯀꯅꯥ ꯇꯥꯗꯅ ꯍꯨꯟꯈꯤꯕ ꯏꯍꯨꯜꯁꯨ ꯌꯥꯎꯗꯕ ꯅꯠꯇꯦ꯫ ꯇꯣꯉꯥꯟ ꯇꯣꯉꯥꯟꯂꯕ ꯃꯥꯏꯀꯩꯗꯒꯤ ꯆꯦꯜꯂꯛꯂꯤꯕ ꯇꯨꯔꯦꯜ ꯑꯅꯤꯅ ꯆꯞ ꯃꯥꯟꯅꯕ ꯏꯄꯥꯛ ꯑꯃꯗ ꯏꯃꯥꯏ ꯆꯣꯟꯅ ꯇꯤꯜꯂꯕꯒꯨꯝ, ꯂꯝꯖꯤꯡꯕꯤ ꯑꯃꯗꯤ ꯁꯤꯜꯍꯩꯕꯒꯤ ꯊꯃꯣꯏꯒꯤ ꯁꯤꯟꯊꯔꯛꯂꯤꯕ ꯅꯨꯡꯁꯤꯒꯤ ꯏꯆꯦꯜꯁꯨ ꯏꯄꯥꯛ ꯑꯃꯠꯇꯗ ꯇꯤꯜꯂꯔꯦ꯫ ꯈꯦꯠꯅꯔꯝꯕ ꯃꯆꯨ ꯑꯃꯠꯇ ꯑꯣꯏꯈ꯭ꯔꯦ꯫ ꯑꯆꯧꯕ ꯑꯄꯤꯛꯄ ꯈꯥꯏꯈꯤꯗ꯭ꯔꯦ꯫ ꯏꯄꯥꯛꯁꯤꯗ ꯏꯊꯛ ꯏꯄꯣꯝ ꯑꯃꯠꯇ ꯑꯣꯏꯅ ꯍꯧꯃꯤꯟꯅꯔꯦ꯫ ꯏꯃꯥꯏ ꯋꯥꯡꯈꯠꯂꯕꯁꯨ ꯄꯨꯟꯅ, ꯏꯃꯥꯏ ꯅꯦꯝꯊꯔꯕꯁꯨ ꯄꯨꯟꯅ, ꯏꯁꯩ ꯃꯌꯦꯛ ꯑꯃꯒꯤ ꯆꯞ ꯃꯥꯟꯅꯕ ꯁꯨꯔꯒꯨꯝ ꯇꯥꯟꯊꯥ ꯑꯃꯠꯇꯗ ꯇꯤꯜꯂꯔꯦ꯫ ꯑꯗꯨꯕꯨ ꯁꯤꯜꯍꯩꯕꯗꯤ ꯄꯨꯟꯁꯤꯒꯤ ꯀꯥꯎꯉꯝꯗ꯭ꯔꯕ ꯇꯥꯡꯀꯛ ꯑꯃꯗ ꯁꯛꯈ꯭ꯔꯤꯕ ꯋꯥꯁꯛ ꯑꯗꯨꯅ ꯊꯃꯣꯏꯒꯤ ꯈꯣꯡꯊꯥꯡ ꯈꯨꯗꯤꯡꯒꯤ ꯁꯝꯕꯜ ꯈꯥꯖꯤꯜꯂꯔꯤ꯫ ꯆꯦꯟꯊꯔꯛꯂꯤꯕ ꯅꯨꯡꯁꯤꯒꯤ ꯏꯆꯦꯜꯗꯣ ꯁꯤꯜꯍꯩꯕꯒꯤ ꯑꯅꯝ ꯀꯟꯕ ꯋꯥꯁꯛꯇꯨꯅ ꯄꯜ ꯑꯣꯏꯗꯨꯅ ꯐꯅ ꯊꯤꯡꯒꯠꯅꯕ ꯂꯥꯛꯅꯔꯕꯁꯨ ꯂꯦꯞꯄ ꯂꯩꯇꯅ ꯇꯨꯔꯦꯜꯒꯤ ꯏꯆꯦꯜꯒꯨꯝ ꯆꯦꯟꯊꯔꯛꯄꯅ ꯈꯥꯔꯤꯕ ꯄꯜ ꯑꯗꯨ ꯅꯝꯈꯥꯏꯕꯃꯛ ꯉꯝꯗ꯭ꯔꯕꯁꯨ ꯏꯃꯥꯏꯗꯨꯗꯤ ꯄꯥꯊꯔꯛꯂꯦ꯫ ꯑꯗꯨꯒ ꯂꯝꯖꯤꯡꯕꯤꯗꯤ ꯏꯆꯝ ꯆꯝꯖꯕꯤ, ꯏꯉꯥꯎ ꯉꯥꯎꯖꯕꯤ ꯃꯍꯥꯛꯀꯤ ꯄꯨꯛꯅꯤꯡ, ꯋꯥꯈꯜ, ꯊꯃꯣꯏ ꯄꯨꯟꯅ ꯍꯧꯅꯗꯨꯅ ꯁꯤꯜꯍꯩꯕꯒꯤ ꯃꯅꯥꯛꯇ ꯈꯨꯠꯁꯝꯅꯗꯨꯅ ꯆꯠꯈꯤꯕꯒꯨꯝ ꯇꯧꯔꯦ꯫ ꯅꯣꯡꯃꯒꯤ ꯎꯍꯧꯗ꯭ꯔꯕꯗ ꯂꯩꯕ ꯉꯝꯂꯝꯗꯦ, ꯅꯣꯡꯃꯒꯤ ꯋꯥꯔꯤ ꯁꯥꯍꯧꯗꯕꯗ ꯄꯣꯊꯥꯐꯝ ꯍꯥꯏꯕꯗꯨ ꯈꯪꯂꯝꯗꯦ꯫ ꯅꯨꯡꯊꯤꯜꯒꯤ ꯄꯨꯡ 2 ꯇꯥꯁꯤꯜꯂꯛꯄ ꯃꯇꯝꯅꯤ꯫ ꯂꯝꯖꯤꯡꯕꯤ ꯁꯤꯜꯍꯩꯕꯅ ꯌꯥꯎꯔꯤꯕ ꯋꯥꯔꯛꯁꯣꯞ ꯑꯗꯨ ꯇꯝꯅ ꯂꯥꯛꯂꯝꯃꯤ꯫ ꯂꯝꯖꯤꯡꯕꯤꯅ, "ꯗꯥ ꯗꯌꯥꯟ!" ꯗꯌꯥꯟꯅ, "ꯑꯦ, ꯅꯪꯗꯤ ꯀꯥꯏ ꯆꯠꯂꯨꯔꯤꯕ?" "ꯁꯤꯗ ꯁꯨꯝ ꯂꯥꯛꯄꯅꯦ꯫" "ꯀꯔꯤ ꯂꯩꯔꯒꯦꯅꯦ?" "ꯀꯩꯁꯨꯝ ꯂꯩꯇꯦꯗ꯫" "ꯑꯣ, ꯑꯩ ꯚꯥꯞ ꯇꯥꯔꯦ꯫ ꯅꯪ ꯁꯥꯎꯅꯨꯀꯣ, ꯉꯁꯤꯗꯤ ꯃꯥꯗꯣ ꯊꯕꯛ ꯑꯔꯨꯕ ꯑꯃ ꯄꯥꯏ ꯂꯩꯔꯕꯅꯦꯕ꯫" ꯂꯝꯖꯤꯡꯕꯤ ꯅꯣꯛꯐꯦꯠ ꯇꯧꯅ ꯈꯨꯝꯂꯛꯏ, "ꯁꯥꯎꯗꯤꯌꯦ꯫" ꯗꯌꯥꯟꯅ, "ꯁꯤꯗ ꯐꯝꯂꯝꯃꯣ, ꯑꯩ ꯀꯧꯊꯣꯛꯄꯤꯔꯛꯑꯒꯦ꯫" ꯑꯁꯨꯝꯅ ꯗꯌꯥꯟꯁꯨ ꯆꯪꯈ꯭ꯔꯦ, ꯂꯝꯖꯤꯡꯕꯤꯗꯤ ꯐꯝꯍꯧꯔꯤ꯫ ꯉꯥꯏꯍꯥꯛ ꯂꯩꯔꯒ ꯁꯤꯜꯍꯩꯕꯁꯨ ꯃꯈꯨꯠꯇꯨ ꯇꯥꯋꯦꯜ ꯑꯃꯅ ꯇꯩꯊꯣꯛ ꯇꯩꯊꯣꯛꯇꯨꯅ ꯊꯣꯔꯛꯏ꯫ "ꯑꯣꯏ, ꯅꯪꯗꯤ ꯁꯤꯗ ꯀꯩꯗꯧꯕ ꯂꯥꯛꯏꯕ?" ꯂꯝꯖꯤꯡꯕꯤ ꯃꯃꯥꯏꯗꯨ ꯐꯠ ꯂꯩꯊꯣꯔꯛꯏ꯫ "ꯏꯁ, ꯃꯔꯝ ꯂꯩꯇ꯭ꯔꯗꯤ ꯂꯥꯛ ꯌꯥꯗ꯭ꯔꯣ?" ꯁꯤꯜꯍꯩꯕꯁꯨ ꯁ꯭ꯇꯨꯜ ꯑꯃ ꯆꯤꯡꯁꯤꯟꯗꯨꯅ ꯐꯝꯊꯔꯛꯏ꯫ "ꯀꯥꯏ ꯆꯠꯂꯨꯕꯅꯣ ꯅꯪꯕꯣ?" "ꯊꯕꯛ ꯑꯃ ꯆꯠꯃꯤꯟꯅꯔꯨꯁꯦ꯫" "ꯀꯩ ꯊꯕꯛꯅꯣ?" "ꯑꯁ, ꯂꯣꯏꯗ ꯂꯣꯏꯁꯤꯜꯂꯨꯔꯣ꯫ ꯑꯩ ꯐꯤꯕꯝꯁꯤꯒ ꯅꯥꯇꯩ ꯆꯥꯔꯔꯣꯏ, ꯍꯌꯦꯡ ꯑꯣꯏꯅ ꯆꯠꯂꯁꯦꯕ꯫ ꯑꯩ ꯅꯥꯟꯅ ꯂꯥꯛꯀꯦꯕ꯫" "ꯐꯤꯕꯝ ꯀꯩꯗꯧꯔꯒꯦ? ꯆꯠꯂꯣ, ꯂꯣꯏꯁꯤꯜꯂꯨꯔꯣ꯫ ꯉꯁꯤ ꯆꯠꯇꯕ ꯌꯥꯗꯕꯅꯦꯕ꯫" "ꯑꯁ, ꯌꯥꯔꯣꯏ ꯍꯥꯏꯕꯅꯤ ꯃꯤ꯫" ꯂꯝꯖꯤꯡꯕꯤ ꯃꯃꯤꯠꯇꯨ ꯄꯩꯅ ꯌꯦꯡꯂꯒ ꯍꯥꯏꯔꯛꯏ, "ꯗꯗꯥ꯫" ꯁꯤꯜꯍꯩꯕꯅ, "ꯍꯌꯦꯡ ꯆꯠꯂꯁꯦꯕ, ꯐꯤꯔꯣꯜꯁꯤ ꯅꯥꯇꯩ ꯆꯥꯗꯦ ꯍꯥꯏꯕꯅꯤ ꯃꯤ꯫" ꯂꯝꯖꯤꯡꯕꯤ ꯕꯦꯒꯇꯨꯗꯒꯤ ꯄꯣꯂꯤꯊꯤꯟ ꯈꯥꯎ ꯑꯃ ꯄꯨꯊꯣꯔꯛꯇꯨꯅ ꯁꯤꯜꯍꯩꯕꯗ ꯄꯤꯔꯝꯃꯤ꯫ "ꯁꯦ, ꯆꯠꯂꯣ, ꯍꯣꯡꯗꯣꯛꯂꯛꯑꯣ ꯆꯣ꯫" ꯁꯤꯜꯍꯩꯕ ꯉꯛꯅ ꯄꯣꯂꯤꯊꯤꯟ ꯕꯦꯒ ꯑꯗꯨ ꯂꯧꯔꯒ, "ꯀꯩꯅꯣ ꯁꯤꯕꯣ?" ꯂꯝꯖꯤꯡꯕꯤꯅ, "ꯐꯨꯔꯤꯠꯀ ꯈꯪꯒ꯭ꯔꯥꯎꯒꯅꯦ, ꯑꯗꯨ ꯍꯣꯡꯗꯣꯔꯛꯑꯣ꯫" ꯁꯤꯜꯍꯩꯕꯅ, "ꯀꯅꯥꯒꯤ ꯐꯨꯔꯤꯠꯅꯣ?" ꯂꯝꯖꯤꯡꯕꯤꯅ ꯑꯃꯨꯛ ꯈꯨꯝꯂꯛꯏ, "ꯑꯁ, ꯑꯩꯗꯤꯕꯀꯣ, ꯑꯩꯒꯤ ꯐꯨꯔꯤꯠꯇꯨ ꯅꯉꯣꯟꯗ ꯍꯣꯡꯗꯣꯛꯑꯣꯅ ꯄꯤꯒꯗ꯭ꯔꯣ? ꯅꯪꯁꯦ ꯀꯩꯅꯣꯕ, ꯋꯥ ꯑꯗꯨꯛ ꯌꯥꯝ ꯄꯦꯠꯂꯤꯗꯨꯕꯣ?" ꯁꯤꯜꯍꯩꯕꯅ, "ꯑꯁ, ꯁꯨꯝ ꯍꯪꯕꯅꯤꯗ꯫" "ꯍꯪꯉꯛꯑꯅꯨ, ꯆꯠꯂꯣ, ꯊꯦꯡꯉꯦ ꯍꯥꯏꯕꯅꯤ ꯃꯤ꯫" ꯁꯤꯜꯍꯩꯕ ꯐꯤ ꯍꯣꯡꯕ ꯆꯪꯈ꯭ꯔꯕ ꯃꯇꯨꯡ ꯂꯝꯖꯤꯡꯕꯤ ꯃꯇꯣꯟꯇ ꯁꯣꯜꯍꯧꯏ꯫ "ꯄꯦꯜꯂꯦꯍꯦ, ꯁꯤ ꯅꯨꯄꯥꯁꯤꯗꯤꯕ, ꯑꯁꯨꯛ ꯌꯥꯝ ꯉꯥꯡꯅꯕ ꯋꯥꯕꯁꯤꯕꯨ ꯀꯔꯤꯅꯣꯕ? ꯃꯤ ꯂꯣꯏ ꯁꯨꯃꯥꯏꯅ ꯇꯧꯅꯔꯝꯒꯗ꯭ꯔꯅꯦ ꯇꯧꯔꯤꯁꯤꯕꯣ?" "ꯇꯧꯗꯕꯅꯦ, ꯅꯨꯄꯥ ꯑꯅꯝꯀꯟ ꯑꯣꯏꯇꯧꯔꯤꯅꯦ꯫" ꯅꯥꯀꯟꯗꯒꯤ ꯗꯌꯥꯟꯅ ꯈꯨꯝꯃꯛꯏ꯫ ꯂꯝꯖꯤꯡꯕꯤ ꯐꯠ ꯂꯩꯊꯣꯛꯇꯨꯅ ꯌꯦꯡꯂꯛꯏ꯫ "ꯑꯦ, ꯗꯥ ꯗꯌꯥꯟ, ꯑꯁ!" ꯗꯌꯥꯟꯅ, "ꯏꯀꯥꯏꯒꯅꯨ, ꯏꯀꯥꯏꯒꯅꯨ, ꯃꯤ ꯃꯤꯒꯤ ꯃꯇꯥꯡ ꯍꯥꯏꯗꯨꯅꯤ꯫" ꯂꯝꯖꯤꯡꯕꯤ ꯁꯣꯝꯗ ꯁꯨꯒꯠꯇꯨꯅ ꯏꯀꯥꯏꯕ ꯈꯥꯡꯂꯤ꯫ ꯗꯌꯥꯟꯅ ꯅꯣꯛꯐꯦꯠ ꯇꯧꯗꯨꯅ ꯑꯃꯨꯛ ꯍꯥꯏꯔꯛꯏ, "ꯀꯥꯏ ꯆꯠꯂꯨꯒꯦ ꯍꯥꯏꯅꯣ ꯅꯣꯏꯕꯣ?" "ꯊꯕꯛ ꯑꯃ ꯆꯠꯃꯤꯟꯅꯔꯨꯒꯦ ꯇꯧꯕꯅꯤ꯫" "ꯆꯠꯃꯤꯟꯅꯧ, ꯆꯠꯃꯤꯟꯅꯧ꯫ ꯃꯁꯤ ꯄꯥꯈꯪꯅꯤ ꯀꯥꯏꯅ ꯀꯣꯏꯕ ꯆꯠꯄꯒ ꯈꯪꯗ꯭ꯔꯕꯅꯤ꯫ ꯄꯥꯈꯪ ꯉꯥꯔꯤ ꯑꯣꯜꯂꯕꯅꯤ꯫ ꯅꯪꯅ ꯈꯔ ꯈꯔ ꯄꯨꯊꯣꯛꯄꯤꯌꯨ꯫" ꯂꯝꯖꯤꯡꯕꯤ ꯅꯣꯛꯂꯗꯨꯅ ꯈꯨꯝꯂꯛꯏ, "ꯍꯣꯏ꯫" ꯗꯌꯥꯟꯅ ꯑꯃꯨꯛꯀ ꯍꯥꯏꯔꯛꯏ, "ꯅꯠꯇ꯭ꯔꯗꯤ ꯄꯥꯈꯪ ꯁꯥꯔꯤ ꯁꯨꯖꯥ ꯀꯥꯕ ꯑꯣꯜꯂꯅꯤꯕ꯫" ꯗꯌꯥꯟꯒꯤ ꯋꯥꯗꯨꯗ ꯂꯝꯖꯤꯡꯕꯤ ꯇꯤꯈꯠꯇꯅ ꯅꯣꯛꯊꯣꯔꯛꯏ꯫ ꯍꯥꯏꯅꯔꯤꯉꯩ ꯇꯥꯟꯖꯥꯗꯨꯗ ꯁꯤꯜꯍꯩꯕꯁꯨ ꯊꯣꯔꯛꯂꯝꯃꯤ꯫ ꯑꯅꯤꯗꯨꯅ ꯏꯁꯤ ꯁꯤꯅ ꯅꯣꯛꯂꯒ ꯂꯩꯔꯝꯕꯗꯨ ꯎꯕꯗ ꯃꯥꯗꯤ ꯏꯉꯛ ꯉꯛꯅ ꯍꯪꯉꯛꯏ, "ꯀꯩꯅꯣ ꯑꯁꯨꯛ ꯊꯋꯥꯏ ꯇꯥꯅꯒ ꯅꯣꯛꯏꯗꯨꯕꯣ?" ꯑꯅꯤꯗꯨ ꯆꯞ ꯂꯦꯞꯄꯤ꯫ ꯃꯆꯤꯟ ꯌꯥꯡꯕ ꯗꯌꯥꯟꯅ ꯐꯠ ꯈꯨꯝꯂꯛꯏ, "ꯋꯥꯎ, ꯅꯩꯔꯦ ꯍꯦꯔꯣ ꯅꯪ꯫ ꯐꯨꯔꯤꯠꯀꯗꯨꯅ ꯌꯥꯝꯅ ꯐꯖꯩꯍꯦ꯫ ꯅꯥꯞ ꯑꯣꯜꯂꯒ ꯂꯩꯔꯛꯄ꯭ꯔꯥ ꯀꯩꯅꯣ? ꯆꯞꯁꯨ ꯆꯥꯔꯦꯅꯦ꯫ ꯍꯩꯈ꯭ꯔꯦ, ꯍꯩꯈ꯭ꯔꯦ꯫ ꯑꯅꯝ ꯀꯟꯕ ꯀꯟꯗ꯭ꯔꯪ ꯆꯨꯕ ꯅꯨꯄꯥꯁꯤ ꯄꯨꯡꯁꯨꯝ ꯍꯦꯛ ꯁꯨꯝꯃꯤꯗ꯫ ꯍꯩꯈ꯭ꯔꯦꯗꯀꯣ, ꯏꯆꯟ ꯏꯕꯦꯝꯃ꯫ ꯅꯪꯒꯨꯝꯕ ꯑꯃꯠꯇꯕꯨ ꯄꯥꯝꯃꯤꯗ ꯑꯩꯁꯨ꯫" ꯂꯝꯖꯤꯡꯕꯤꯅ, "ꯑꯁ, ꯗꯥ ꯗꯌꯥꯟꯁꯤꯗꯤꯕ꯫ ꯗꯗꯥ, ꯂꯥꯛꯑꯣ, ꯑꯩ ꯒꯥꯔꯤꯗ ꯂꯩꯔꯝꯃꯒꯦ꯫" ꯁꯤ ꯍꯥꯏꯔꯝꯂꯒ ꯏꯀꯥꯏꯔꯗꯨꯅ ꯄ꯭ꯔꯞ ꯄ꯭ꯔꯞ ꯊꯣꯛꯈ꯭ꯔꯦ꯫ ꯁꯤꯜꯍꯩꯕ ꯗꯌꯥꯟꯗ ꯃꯃꯤꯠ ꯄꯩꯅ ꯌꯦꯡꯂꯛꯏ꯫ "ꯃꯤ ꯏꯀꯥꯏꯔꯦ ꯌꯦꯡꯉꯨꯁꯤ, ꯅꯪ ꯅꯆꯤꯟꯗꯨ ꯀꯩꯅꯣꯕ?" ꯗꯌꯥꯟꯅ, "ꯇꯧꯋꯦꯕꯨ ꯇꯧꯋꯦ ꯍꯥꯏꯕꯅꯤ ꯀꯩꯅꯣ, ꯑꯁꯤꯒꯨꯝꯕ ꯅꯨꯄꯤ ꯑꯃꯠꯇꯕꯨ ꯄꯥꯝꯖꯩ ꯑꯩꯗꯤ꯫" "ꯌꯥꯝ ꯄꯥꯝꯕ꯭ꯔꯥ ꯅꯪ?" "ꯎꯝ, ꯄꯥꯝꯃꯦ꯫ ꯐꯨꯔꯤꯠꯀ ꯊꯣꯟꯕꯤꯕꯗꯣ, ꯒꯥꯔꯤꯗꯒ ꯍꯥꯞ ꯍꯥꯞꯇꯅ ꯄꯨꯕꯤꯕꯗꯣ ꯐꯠꯇ꯭ꯔꯣ?" "ꯑꯗꯨꯗꯤ ꯅꯪ ꯂꯝꯖꯤꯡꯕꯤꯁꯦ ꯀꯣꯏꯖꯔꯒꯦꯔꯣ?" ꯗꯌꯥꯟ ꯈꯪꯄ꯭ꯔꯦꯛ ꯈꯪꯉꯤ, ꯍꯔꯥꯎꯕꯣꯏ ꯀꯩꯕꯣꯏ꯫ ꯀꯔꯤꯁꯨ ꯈꯟꯊꯔꯨꯕ ꯇꯧꯗꯅ ꯏꯌꯥꯡ ꯌꯥꯡꯅ ꯈꯨꯝꯗꯣꯔꯛꯏ, "ꯍꯣꯏ, ꯌꯥꯏꯌꯦ, ꯀꯣꯏꯖꯔꯒꯦ꯫ ꯃꯁꯛꯁꯨ ꯗꯃꯥꯗ ꯐꯖꯩ, ꯑꯗꯨꯒ ꯄꯩꯁꯥꯁꯨ꯫" ꯑꯁꯤ ꯍꯥꯏꯔꯒ ꯆꯞ ꯂꯦꯞꯈ꯭ꯔꯦ꯫ ꯍꯔꯥꯎꯒꯩ ꯍꯔꯥꯎꯊꯣꯛꯎꯔꯒ ꯁꯤꯜꯍꯩꯕꯅ ꯁꯨꯛꯇꯣꯛꯇꯨꯅ ꯃꯈ꯭ꯋꯥꯡ ꯃꯦꯠꯂꯒ ꯌꯦꯡꯂꯝꯕꯗꯨ ꯎꯕꯗ ꯋꯥ ꯊꯩꯗꯣꯔꯛꯏ, "ꯄꯩꯁꯥꯁꯨ ꯄꯥꯏꯗꯦ, ꯅꯠꯇꯦ, ꯄꯥꯏ꯫ ꯑꯁꯤꯒꯨꯝꯕ ꯅꯨꯄꯤꯁꯤ ꯐꯩ ꯍꯥꯏꯕ꯫ ꯅꯪ ꯅꯔꯥꯏꯕꯛ ꯌꯥꯝ ꯐꯩ ꯍꯥꯏꯕ꯫" ꯁꯤꯜꯍꯩꯕ ꯆꯪꯁꯤꯜꯂꯛꯇꯨꯅ ꯗꯌꯥꯟꯒꯤ ꯃꯀꯣꯛꯇꯨꯗ ꯀꯤꯟꯗꯨꯅ ꯁꯨꯔꯛꯏ꯫ "ꯌꯥꯏ ꯀꯣꯏꯔꯒꯦ ꯀꯥꯏꯅ꯫ ꯁꯤꯒꯦꯔꯥ ꯅꯪ ꯍꯥ? ꯃꯊꯪꯗꯒ ꯅꯃꯤꯠꯇꯨ ꯍꯦꯛ ꯌꯦꯡꯂꯝꯕꯗ ꯀꯣꯠꯊꯣꯛꯀꯗꯕꯅꯤ ꯈꯪꯉꯨ꯫ ꯑꯍꯦꯟꯕ ꯋꯥ ꯍꯦꯛ ꯉꯥꯡꯉꯝꯕꯗ ꯅꯆꯤꯟꯕꯥꯟꯗꯣ ꯁꯨꯝꯕꯟ ꯁꯨꯕꯗꯧꯅ ꯁꯨꯗꯠꯀꯗꯕꯅꯤ ꯅꯪ꯫" ꯁꯤ ꯍꯥꯏꯔꯝꯂꯒ ꯁꯤꯜꯍꯩꯕ ꯊꯣꯛꯈ꯭ꯔꯦ꯫ ꯁꯣꯝꯗꯅ ꯗꯌꯥꯟ ꯃꯀꯣꯛꯇꯨ ꯅꯥꯜꯂꯒ ꯑꯃꯨꯛꯀꯁꯨ ꯂꯥꯎꯔꯛꯏ, "ꯂꯧ ꯐꯥꯎ ꯂꯧꯗ꯭ꯔꯤ, ꯃꯤꯆꯪꯒꯗꯤ ꯂꯣꯏꯔꯦꯍꯦ꯫ ꯑꯌꯣ, ꯀꯌꯥꯗ ꯅꯥꯅ ꯁꯨꯔꯝꯃꯤꯕꯅꯣ ꯁꯤꯕꯣ? ꯒꯥꯔꯤꯗꯣ ꯍꯦꯛ ꯌꯥꯔꯅꯨ, ꯆꯦꯟꯗ ꯆꯦꯟꯈ꯭ꯔꯣ, ꯑꯗꯨꯛ ꯌꯥꯝ ꯄꯥꯝꯃꯗꯤ ꯏꯕꯨꯡꯉꯣ, ꯅꯠꯇ꯭ꯔꯒ ꯑꯩ ꯆꯦꯟꯕꯤꯔꯣꯔꯥ?" ꯁꯤꯜꯍꯩꯕꯗꯨ ꯗꯌꯥꯟꯒꯤ ꯑꯀꯣꯟꯕꯒꯤ ꯋꯥꯍꯩꯗꯨꯗ ꯊꯥꯡꯂꯝꯕ ꯃꯈꯣꯡ ꯑꯗꯨ ꯆꯞ ꯂꯦꯞꯄꯤ꯫ ꯃꯃꯥꯏꯗꯨ ꯂꯩꯁꯤꯜꯂꯛꯇꯨꯅ ꯇꯨꯃꯤꯟꯅ ꯂꯩꯌꯨ ꯍꯥꯏꯕꯒꯤ ꯃꯑꯣꯡꯗ ꯈꯨꯗꯣꯝꯕꯤꯗꯨ ꯊꯤꯜꯂꯝꯂꯒ ꯊꯣꯛꯈ꯭ꯔꯦ꯫ ꯗꯌꯥꯟꯁꯨ ꯁꯣꯝꯗ ꯉꯥꯡ ꯉꯥꯡꯗꯨꯅ ꯂꯩꯍꯧꯏ꯫ "ꯃꯥꯏ ꯃꯇꯨ ꯑꯁꯤ ꯀꯅꯥ ꯂꯧꯕꯤꯅꯦꯅ ꯈꯝꯍꯜꯂꯤꯅꯦ ꯀꯥꯏꯅ ꯄꯛꯇꯕꯅ ꯍꯅꯨꯔꯀꯥꯟꯁꯤꯗꯕ ꯑꯉꯥꯡ ꯄꯦꯇꯋꯥ ꯑꯃ ꯀꯣꯏꯁꯤꯜꯂꯒ ꯃꯥꯅ ꯑꯩꯈꯣꯏꯁꯨ ꯂꯩꯖꯩꯌꯦ, ꯅꯨꯡꯁꯤꯈ꯭ꯔꯕ, ꯃꯥꯅ ꯅꯨꯡꯁꯤꯔꯤꯅꯦ ꯀꯥꯏꯅ ꯇꯧꯖ ꯁꯥꯏꯁꯤꯕꯨ꯫ ꯑꯩꯅ ꯑꯩꯈꯣꯏ ꯇꯦꯊꯣꯠ ꯁꯅꯥ ꯅꯨꯡꯁꯤꯕꯗꯒꯤ ꯍꯦꯜꯂꯝꯒꯗ꯭ꯔꯣ? ꯁꯛꯇꯥꯁꯤꯒ꯫" ꯁꯣꯝꯗꯅ ꯂꯝꯖꯤꯡꯕꯤꯒ ꯁꯤꯜꯍꯩꯕꯒꯗꯨ ꯄꯥꯎꯅꯥ ꯕꯖꯥꯔ ꯂꯣꯝꯗ ꯒꯥꯔꯤ ꯊꯧꯗꯣꯔꯛꯏ꯫ ꯁꯤꯜꯍꯩꯕꯅ, "ꯁꯤꯗ ꯑꯃꯨꯛ ꯀꯩꯗꯧꯗꯣꯏꯅꯣ?" ꯂꯝꯖꯤꯡꯕꯤ ꯈꯨꯝꯂꯛꯇꯦ꯫ ꯃꯥꯒꯤ ꯊꯧꯐꯝ ꯊꯣꯛꯄ ꯒꯥꯔꯤ ꯑꯗꯨ ꯑꯗꯨꯃꯛ ꯊꯧꯏ꯫ ꯁꯤꯜꯍꯩꯕꯁꯨ ꯑꯃꯨꯛꯀ ꯍꯪꯉꯛꯏ, "ꯀꯩꯗꯧꯗꯣꯏꯅꯣ ꯍꯥꯏꯕꯅꯤ? ꯅꯪꯅ ꯇꯧꯊꯣꯔꯛꯄꯁꯤꯃ ꯈꯪꯄ꯭ꯔꯦꯛ ꯈꯪꯄ꯭ꯔꯦꯛ ꯈꯪꯕ ꯉꯥꯛꯇ ꯑꯣꯏꯅ ꯇꯧꯏ꯫" ꯂꯝꯖꯤꯡꯕꯤꯅ, "ꯍꯧꯖꯤꯛꯁꯨ ꯈꯪꯍꯟꯗꯣꯏꯅꯤ꯫" ꯁꯤꯜꯍꯩꯕꯅ ꯑꯃꯨꯛꯀ ꯈꯨꯝꯃꯛꯏ, "ꯑꯁ, ꯑꯃꯨꯛ ꯀꯩꯗꯧꯗꯣꯏꯅꯣꯕ? ꯄꯦꯜꯂꯦꯍꯦ ꯑꯉꯥꯡ ꯅꯪ, ꯀꯤꯕ ꯑꯃ ꯌꯥꯎꯁꯤꯜꯂꯛꯑꯦ꯫" ꯒꯥꯔꯤꯗꯨ ꯊꯝꯐꯝ ꯆꯥꯅ ꯄꯥꯔꯛ ꯇꯧꯔꯝꯂꯒ ꯂꯝꯖꯤꯡꯕꯤ ꯑꯃꯨꯛ ꯀꯨꯝꯊꯔꯛꯏ꯫ ꯁꯤꯜꯍꯩꯕꯗꯤ ꯏꯉꯛ ꯉꯛꯅ ꯐꯝꯗꯨꯅ ꯂꯩꯍꯧꯏ꯫ ꯂꯝꯖꯤꯡꯕꯤꯅ, "ꯑꯗꯨꯝ ꯐꯝꯃꯒꯦ ꯍꯥꯏꯔꯣ?" ꯁꯤꯜꯍꯩꯕ ꯏꯛ ꯑꯥ ꯇꯧꯗꯨꯅ ꯀꯨꯝꯊꯔꯛꯏ꯫ "ꯀꯥꯏꯗꯅꯣ?" ꯂꯝꯖꯤꯡꯕꯤ ꯇꯥꯁꯤꯟꯅꯕꯤꯗꯅ ꯃꯥꯒꯤ ꯆꯠꯐꯝ ꯊꯣꯛꯄ ꯑꯗꯨꯃꯛ ꯆꯠꯂꯤ꯫ ꯁꯤꯜꯍꯩꯕꯁꯨ ꯇꯥꯟꯅꯔꯛꯂꯤ꯫ "ꯀꯥꯏꯗꯅꯣ ꯍꯥꯏꯕꯅꯦ ꯃꯤ? ꯁꯤ ꯑꯉꯥꯡꯁꯤ ꯌꯥꯝ ꯎꯁꯤꯠꯇꯤꯌꯦ꯫ ꯃꯤꯅ ꯍꯥꯏꯁꯤ ꯈꯨꯝꯗꯦꯕ꯫" ꯂꯝꯖꯤꯡꯕꯤꯗꯨ ꯆꯞ ꯂꯦꯞꯄꯤ꯫ ꯁꯤꯜꯍꯩꯕꯒꯤ ꯃꯃꯥꯏꯗꯨꯗ ꯑꯣꯟꯁꯤꯜꯂꯒ ꯍꯥꯏꯔꯛꯏ, "ꯗꯗꯥ, ꯅꯪ ꯑꯉꯥꯡ ꯃꯆꯥ ꯌꯥꯝ ꯃꯥꯜꯂꯦ꯫ ꯑꯗꯨꯝ ꯂꯥꯛꯑꯣ ꯇꯨꯃꯤꯟꯅ꯫" ꯁꯤ ꯍꯥꯏꯔꯒ ꯄ꯭ꯔꯞ ꯄ꯭ꯔꯞ ꯆꯠꯈ꯭ꯔꯦ꯫ ꯁꯤꯜꯍꯩꯕꯁꯨ ꯁꯨꯛꯇꯣꯛꯂꯒ ꯃꯇꯨꯡ ꯑꯗꯨꯝ ꯏꯟꯅꯔꯛꯂꯤ꯫ ꯄꯥꯎꯅꯥ ꯕꯖꯥꯔꯒꯤ ꯈ꯭ꯋꯥꯏꯗꯒꯤ ꯆꯥꯎꯕ ꯗꯨꯀꯥꯟ ꯁ꯭ꯇꯥꯔ ꯃꯣꯕꯥꯏꯜꯗ ꯆꯪꯂꯛꯏ꯫ ꯁꯤꯜꯍꯩꯕ ꯉꯛꯂꯞ ꯇꯧꯏ, ꯑꯗꯨꯕꯨ ꯃꯍꯥꯛ ꯋꯥꯗꯤ ꯉꯥꯡꯗꯦ꯫ ꯂꯝꯖꯤꯡꯕꯤꯅ, "ꯃꯣꯕꯥꯏꯜ ꯐꯣꯟ ꯑꯃꯠꯇ ꯌꯦꯡꯖꯒꯦꯕ꯫" ꯅꯨꯄꯥ ꯑꯃꯅ ꯈꯨꯝꯃꯛꯏ, "ꯀꯔꯝꯕ ꯃꯣꯗꯦꯜꯗ ꯌꯦꯡꯕꯤꯒꯗꯕꯅꯣ?" "ꯃꯤꯗ ꯔꯦꯟꯖ ꯈꯔ ꯌꯦꯡꯖꯒꯦ, ꯑꯗꯨꯝ ꯄꯨꯊꯣꯛꯄꯤꯔꯛꯎꯅꯦ ꯈꯔ꯫" "ꯍꯣꯏ, ꯍꯣꯏ꯫" ꯅꯨꯄꯥꯗꯨꯅ ꯐꯣꯟ ꯃꯣꯗꯦꯜ ꯈꯔ ꯄꯨꯊꯣꯔꯛꯏ꯫ ꯂꯝꯖꯤꯡꯕꯤꯁꯨ ꯑꯃꯃꯝꯇ ꯑꯣꯏꯅ ꯌꯦꯡꯂꯛꯏ, ꯑꯗꯨꯒ MIꯗꯨ ꯄꯥꯏꯈꯠꯇꯨꯅ ꯃꯨꯟꯅ ꯌꯦꯡꯂꯕ ꯃꯇꯨꯡꯗ ꯁꯤꯜꯍꯩꯕꯗ ꯑꯣꯟꯁꯤꯟꯗꯨꯅ ꯍꯥꯏꯔꯛꯏ, "ꯗꯗꯥ, ꯁꯤ ꯐꯖꯕ꯭ꯔꯥ?" ꯁꯤꯜꯍꯩꯕꯅ, "ꯃꯁꯥ ꯌꯥꯝ ꯅꯥꯜꯂꯦ꯫ ꯄꯥꯝꯕ꯭ꯔꯥ?" "ꯍꯥ? ꯄꯥꯝꯗꯦ, ꯄꯥꯝꯗꯦ꯫ ꯑꯩ ꯂꯩꯕꯒ ꯉꯝꯈꯤꯔꯣꯏ꯫" ꯁꯤꯜꯍꯩꯕꯒꯤ ꯄꯥꯎꯈꯨꯝꯗꯨ ꯇꯥꯕꯗ ꯂꯝꯖꯤꯡꯕꯤ ꯁꯨꯒꯠꯂꯝꯃꯒ ꯗꯨꯀꯥꯟ ꯐꯝꯃꯤꯕ ꯅꯨꯄꯥ ꯑꯗꯨꯗ ꯑꯣꯟꯁꯤꯟꯈꯤ꯫ "ꯁꯤ ꯃꯃꯜ ꯀꯌꯥ ꯇꯥꯒꯦ?" ꯅꯨꯄꯥꯗꯨꯅ, "15Kꯅꯦ꯫" ꯂꯝꯖꯤꯡꯕꯤꯅ ꯃꯈꯥ ꯇꯥꯔꯛꯏ, "ꯁꯦ, ꯁꯤꯗ ꯂꯩꯔꯦ꯫ ꯁꯤꯗꯒꯤ ꯂꯧꯕꯤꯔꯣ꯫ ꯄꯦꯛ ꯇꯧꯕꯤꯔꯛꯑꯣ꯫" "ꯑꯦ ꯊꯣꯏ, ꯅꯪ ꯐꯣꯟ ꯂꯩꯔꯤꯔꯣ?" ꯉꯝꯕꯅ ꯍꯥꯏꯔꯛꯄꯅꯤ꯫ ꯂꯝꯖꯤꯡꯕꯤꯗꯨ ꯃꯃꯥꯏ ꯁꯠ ꯂꯩꯊꯣꯔꯛꯏ꯫ "ꯑꯧ ꯗꯥ ꯉꯝꯕ, ꯗꯥ ꯉꯝꯕꯁꯨ ꯂꯩꯗꯣꯏꯔꯣ?" ꯉꯝꯕꯅ, "ꯎꯝ, ꯑꯃ ꯌꯦꯡꯒꯦꯅ ꯈꯜꯂꯤꯌꯦ꯫ ꯑꯗꯣ ꯀꯅꯥꯏꯅꯣ ꯁꯤꯕꯣ?" ꯉꯝꯕ ꯆꯤꯡꯅꯕꯗꯒꯤ ꯍꯪꯂꯤꯕꯅꯤ꯫ ꯉꯁꯥꯏ ꯂꯝꯖꯤꯡꯕꯤꯒ ꯁꯤꯜꯍꯩꯕꯒꯅ ꯄꯥꯔꯛ ꯇꯧꯗꯨꯅ ꯒꯥꯔꯤꯗꯒꯤ ꯀꯨꯝꯊꯈꯤꯕꯗꯨ ꯃꯥ ꯎꯔꯛꯂꯕꯅꯤ꯫ ꯑꯗꯨꯒꯤ ꯇꯥꯟꯅꯔꯛꯂꯤꯕꯅꯤ꯫ ꯁꯤꯜꯍꯩꯕꯒ ꯂꯝꯖꯤꯡꯕꯤꯒꯒꯤ ꯁꯥꯟꯅꯈꯤꯕ ꯋꯥꯔꯤꯗꯨꯁꯨ ꯃꯍꯥꯛ ꯀꯥꯕꯣꯛ ꯁꯥꯕꯣꯛ ꯂꯨꯝꯃꯒ ꯇꯥꯍꯧꯔꯕꯅꯤ꯫ ꯆꯤꯡꯅꯕ ꯑꯗꯨ ꯀꯣꯛꯅꯕ ꯍꯥꯏꯗꯨꯅ ꯍꯪꯂꯛꯂꯤꯕꯅꯤ꯫ ꯂꯝꯖꯤꯡꯕꯤ ꯂꯠ ꯂꯠ ꯇꯧꯔꯛꯏ꯫ ꯈꯨꯝꯒꯦ ꯇꯧꯕꯗ ꯇꯥꯟ ꯆꯥꯅ ꯃꯥꯒꯤ ꯐꯣꯟꯗꯨ ꯈꯤꯡꯂꯛꯏ꯫ "ꯗꯥ ꯉꯝꯕ, ꯑꯩ ꯐꯣꯟꯁꯦ ꯑꯝꯇ ꯄꯥꯏꯒꯦꯀꯣ꯫" ꯂꯝꯖꯤꯡꯕꯤꯅ, "ꯍꯦꯜꯂꯣ, ꯇꯥꯃꯣ?" ꯔꯣꯕꯥꯔꯠꯅ, "ꯀꯥꯏ ꯂꯩꯒꯦ ꯅꯪꯕꯣ?" ꯂꯝꯖꯤꯡꯕꯤꯅ, "ꯕꯖꯥꯔꯗ ꯑꯩ ꯄꯣꯠ ꯑꯃ ꯂꯩꯔꯤꯌꯦ꯫" ꯉꯥꯡꯅ ꯉꯥꯡꯅ ꯂꯝꯖꯤꯡꯕꯤꯁꯨ ꯊꯣꯛꯈ꯭ꯔꯦ꯫ ꯉꯝꯕ ꯉꯁꯥꯏ ꯃꯈꯩ ꯇꯨꯃꯤꯟꯅ ꯂꯦꯞꯇꯨꯅ ꯂꯩꯔꯝꯕ ꯁꯤꯜꯍꯩꯕꯗ ꯀꯣꯛꯇꯒꯤ ꯇꯣꯟ ꯐꯥꯎꯕ ꯌꯦꯡꯂꯛꯏ꯫ ꯑꯗꯨꯒ ꯌꯥꯝ ꯀꯔꯦꯝꯅꯅ ꯍꯥꯏꯔꯛꯏ, "ꯋꯥꯛꯁꯣꯞ ꯌꯥꯎꯕꯗꯨ ꯅꯠꯇ꯭ꯔꯣ? ꯅꯣꯏ ꯋꯥꯛꯁꯣꯞꯇꯨ ꯀꯃꯥꯏꯅ ꯇꯧꯒꯦ? ꯁꯦꯟ ꯌꯥꯝ ꯐꯪꯕ꯭ꯔꯣ? ꯐꯣꯟꯒ ꯌꯦꯡꯉꯝꯃꯤꯁꯤꯕꯣ?" ꯁꯤꯂꯩꯕ ꯈꯨꯝꯐꯝ ꯈꯪꯂꯝꯗꯦ꯫ ꯃꯃꯥꯏꯗꯨ ꯎꯔꯨ ꯎꯔꯨ ꯂꯩꯔꯒ ꯂꯩ꯫ ꯉꯝꯕꯅ ꯑꯃꯨꯛꯀꯁꯨ ꯍꯪꯂꯛꯏ, "ꯀꯌꯥ ꯄꯤꯕꯕꯨ ꯂꯩꯗꯣꯔꯤꯒꯦ? ꯂꯩꯔꯤꯉꯩꯗ ꯈꯔ ꯐꯕ ꯑꯃ ꯌꯦꯡꯍꯧꯔꯣꯗꯅ꯫ ꯑꯋꯥꯠꯄ ꯄꯩꯁꯥꯗꯨ ꯑꯩ ꯍꯥꯞꯆꯔꯝꯃꯒꯦ꯫" "ꯌꯥꯔꯅꯤ, ꯍꯥꯞꯄꯤꯗ꯭ꯔꯁꯨ꯫ ꯑꯩꯉꯣꯟꯗꯒꯤ ꯈꯔ ꯍꯥꯞꯄꯕꯅꯤ꯫" ꯉꯝꯕ ꯐꯠ ꯂꯩꯊꯣꯛꯇꯨꯅ ꯈꯨꯝꯂꯛꯂꯤꯕ ꯃꯥꯏꯀꯩ ꯑꯗꯣꯝꯗ ꯌꯦꯡꯂꯛꯏ꯫ ꯂꯝꯖꯤꯡꯕꯤ ꯃꯣꯡ ꯍꯥꯗꯅ ꯑꯇꯞꯄ ꯃꯤꯅꯣꯛ ꯑꯃꯒ ꯂꯣꯏꯅꯅ ꯂꯦꯞꯇꯨꯅ ꯂꯩꯔꯝꯃꯤ꯫ "ꯗꯥ ꯉꯝꯕ, ꯃꯊꯪꯗ ꯑꯣꯏꯅ ꯍꯥꯞꯄꯤꯔꯣ, ꯉꯁꯤꯒꯤꯗꯤ ꯑꯩꯅ ꯍꯥꯞꯈ꯭ꯔꯦ꯫ ꯅꯍꯥꯟ ꯒꯥꯔꯤ ꯁꯦꯝꯕꯤꯕꯒꯤ ꯑꯋꯥꯃꯟ ꯂꯧ ꯌꯥꯗꯕ, ꯑꯗꯨꯒꯤ ꯑꯩꯅ ꯃꯇꯦꯡ ꯄꯥꯡꯖꯕꯅꯤ꯫ ꯃꯁꯤꯗ ꯗꯥ ꯉꯝꯕꯒꯤ ꯈꯨꯠ ꯌꯥꯎꯕꯤꯔꯛꯂꯅꯨ꯫" ꯉꯝꯕꯅ, "ꯊꯣꯏ!" ꯂꯝꯖꯤꯡꯕꯤ ꯈꯨꯝꯗꯦ꯫ ꯉꯝꯕꯕꯨ ꯐꯠ ꯏꯟꯊꯣꯛꯇꯨꯅ ꯁꯤꯂꯩꯕꯗ ꯑꯣꯟꯁꯤꯜꯂꯛꯏ꯫ "ꯗꯗꯥ, ꯐꯣꯟꯗꯨ ꯄꯥꯏꯕꯤꯔꯛꯑꯣ, ꯆꯠꯂꯁꯤ꯫" ꯁꯤ ꯍꯥꯏꯔꯝꯃꯒ ꯑꯃꯨꯛ ꯐꯠ ꯍꯥꯏꯗꯣꯛꯇꯨꯅ ꯆꯠꯈ꯭ꯔꯦ꯫ ꯁꯤꯂꯩꯕꯁꯨ ꯏꯉꯛ ꯉꯛꯅ ꯃꯃꯤꯠꯇꯨ ꯂꯨꯛꯊꯔꯞ ꯇꯧꯗꯨꯅ ꯉꯝꯕꯗ ꯌꯦꯡꯂꯝꯂꯒ ꯊꯣꯛꯂꯛꯏ꯫ ꯉꯝꯕꯗꯤ ꯍꯤꯡ ꯀꯥꯕꯗꯨ ꯑꯣꯏꯔꯦ꯫ ꯃꯁꯥ ꯃꯊꯟꯇ ꯈꯣꯏꯗꯧ ꯕꯤꯔꯤ ꯕꯤꯔꯤ ꯊꯤꯠꯄꯗꯨ ꯑꯣꯏꯔꯦ꯫ ꯃꯥꯅ ꯉꯝꯗꯨꯅꯇ ꯂꯥꯛꯈꯤꯕ ꯉꯝꯕꯅꯤ꯫ ꯉꯁꯤꯗꯤ ꯂꯝꯖꯤꯡꯕꯤꯅ ꯃꯉꯣꯟꯗ ꯎꯠꯂꯝꯂꯤꯕ ꯑꯦꯇꯤꯇ꯭ꯌꯨꯠ ꯑꯗꯨ ꯇꯁꯦꯡꯅ ꯏ ꯀꯥꯔꯛꯏ꯫ ꯃꯈ꯭ꯌꯥꯠ ꯆꯤꯛꯇꯨꯅ ꯈꯨꯇꯨꯝ ꯆꯦꯠꯅ ꯇꯥꯁꯤꯜꯂꯗꯨꯅ ꯃꯍꯥꯛ ꯗꯨꯀꯥꯟ ꯑꯗꯨꯗꯒꯤ ꯄ꯭ꯔꯞ ꯄ꯭ꯔꯞ ꯊꯣꯔꯛꯏ꯫ ꯑꯗꯨꯒ ꯂꯝꯖꯤꯡꯕꯤ ꯑꯃꯗꯤ ꯁꯤꯂꯩꯕꯕꯨ ꯀꯣꯏꯅ ꯌꯦꯡꯂꯛꯏ꯫ ꯁꯣꯝꯗꯅ ꯂꯝꯖꯤꯡꯕꯤꯅ ꯁꯤꯂꯩꯕꯕꯨ ꯍꯥꯏꯐꯦꯠ ꯊꯤꯟꯗꯣꯔꯛꯏ꯫ ꯈꯣꯡꯅꯅꯤ, ꯒꯥꯔꯤꯗꯤ ꯑꯁꯣꯝꯗ ꯄꯥꯔꯛ ꯇꯧꯗꯨꯅ ꯊꯝꯂꯝꯃꯕꯅꯤ꯫ ꯁꯤꯂꯩꯕꯅ, "ꯁꯦ꯫" ꯂꯝꯖꯤꯡꯕꯤꯅ, "ꯀꯩꯅꯣ?" "ꯐꯣꯟꯗꯣ꯫" "ꯗꯗꯥꯒꯤꯅꯤ꯫" "ꯑꯦ, ꯑꯩ ꯂꯧꯔꯣꯏ, ꯉꯝꯃꯣꯏꯀꯣ꯫" ꯂꯝꯖꯤꯡꯕꯤꯅ ꯃꯈꯥ ꯇꯥꯔꯛꯏ, "ꯑꯩꯅ ꯗꯗꯥꯒꯤꯅꯤ ꯈꯟꯅ ꯂꯩꯈ꯭ꯔꯕꯅꯤ꯫ ꯗꯗꯥꯅ ꯑꯩꯕꯨ ꯅꯨꯡꯁꯤꯔꯗꯤ ꯂꯧ, ꯅꯨꯡꯁꯤꯗ꯭ꯔꯗꯤ ꯂꯧꯒꯅꯨ꯫ ꯑꯩꯗꯤ ꯅꯨꯡꯁꯤꯕ ꯑꯃꯅ ꯅꯨꯡꯁꯤꯕ ꯑꯃꯒꯤ ꯃꯐꯝꯗ ꯄꯤꯕ ꯈꯨꯗꯣꯜꯅꯤ ꯈꯟꯅ ꯄꯤꯈ꯭ꯔꯕꯅꯤ꯫" ꯁꯤ ꯍꯥꯏꯔꯒ ꯂꯝꯖꯤꯡꯕꯤ ꯃꯥꯒꯤ ꯕꯦꯒꯇꯨꯗꯒꯤ ꯀꯔꯤꯅꯣꯃ ꯂꯧꯊꯣꯛꯅꯕ ꯍꯣꯠꯅꯔꯤ, ꯑꯗꯨꯒ ꯁꯤꯂꯩꯕꯗ ꯄꯤꯔꯛꯏ꯫ "ꯁꯦ, ꯗꯗꯥ, ꯁꯤꯝꯅꯦ, ꯕꯦꯂꯦꯟꯁꯀ ꯂꯣꯏꯅ ꯍꯥꯞꯄꯕꯅꯦ꯫ ꯁꯤ ꯍꯥꯞꯆꯤꯜꯂꯣ, ꯑꯗꯨꯒ ꯍꯣꯔꯦꯟ ꯐꯣꯟ ꯇꯧꯔꯛꯑꯣ꯫ ꯁꯤꯗꯩꯗꯤ ꯄꯥꯎ ꯐꯥꯎꯅꯕ ꯑꯗꯨꯝ ꯌꯥꯔꯅꯤ꯫ ꯅꯨꯡꯉꯥꯏꯖꯔꯦ꯫" ꯁꯤꯂꯩꯕ ꯂꯝꯖꯤꯡꯕꯤꯗ ꯃꯨꯟꯅ ꯌꯦꯡꯂꯒ ꯂꯩ꯫ ꯃꯤꯠꯂꯨ ꯑꯅꯤꯗꯨ ꯄꯤꯔꯥꯡ ꯏꯍꯧꯔꯛꯏ, ꯑꯗꯨꯒ ꯇꯞꯅ ꯀꯧꯔꯛꯏ, "ꯂꯝꯖꯤꯡ꯫" ꯂꯝꯖꯤꯡꯕꯤꯁꯨ ꯈꯨꯝꯃꯛꯏ, "ꯎꯝ?" ꯁꯤꯂꯩꯕꯅ ꯃꯈꯥ ꯇꯥꯔꯛꯏ, "ꯀꯩꯒꯤꯅꯣ ꯅꯪꯅ ꯑꯩꯒꯤ ꯑꯁꯨꯛ ꯌꯥꯝꯅ ꯈꯟꯕꯤꯔꯤꯕꯁꯦ?" ꯂꯝꯖꯤꯡꯕꯤ ꯀꯔꯤꯁꯨ ꯈꯜꯂꯨꯕ ꯇꯧꯗꯅ ꯏꯌꯥꯡ ꯌꯥꯡꯅ ꯑꯗꯨꯃꯛ ꯈꯨꯝꯗꯣꯔꯛꯏ, "ꯗꯗꯥ ꯅꯨꯡꯁꯤꯕꯩꯅꯦ꯫ ꯗꯗꯥ, ꯉꯁꯥꯏꯀꯣ ꯑꯩꯈꯣꯏ ꯏꯅꯝꯃꯅ ꯄꯩꯁꯥ ꯄꯤꯔꯛꯑꯦꯕ꯫ ꯑꯩꯅꯀꯣ ꯄꯥꯈꯪꯅꯤ ꯀꯥꯏꯅ ꯗꯗꯥꯁꯦ ꯐꯣꯟ ꯄꯥꯏꯗꯦ, ꯑꯃꯈꯛ ꯄꯥꯏꯖꯔꯝꯃꯦ, ꯑꯗꯨꯁꯨ ꯌꯥꯈꯤꯗ꯭ꯔꯦꯅ ꯐꯣꯟ ꯑꯝꯇ ꯂꯩꯕꯤꯒꯦꯅ ꯍꯥꯏꯔꯨꯕ꯫ ꯑꯩꯈꯣꯏ ꯏꯅꯝꯃꯁꯦ ꯌꯥꯝ ꯐꯩꯉꯣ꯫" ꯁꯤꯜꯍꯩꯕꯅ, "ꯌꯥꯝ ꯐꯩ꯫" ꯂꯝꯖꯤꯡꯕꯤꯅ, "ꯈꯨꯐ ꯑꯃꯅꯦ, ꯅꯣꯡꯃ ꯊꯦꯡꯅꯧꯀꯣ, ꯑꯗꯨꯒ ꯈꯪꯅꯤꯕ꯫" "ꯍꯣꯏ, ꯊꯦꯡꯅꯒꯦ꯫ ꯑꯩꯁꯨ ꯅꯣꯏꯗ ꯂꯥꯛꯇꯣꯏꯅꯦ, ꯏꯃꯥꯒ ꯃꯁꯛ ꯈꯪꯅꯅꯕ꯫" "ꯍꯩ, ꯑꯗꯨꯗꯤ ꯌꯥꯗꯦ꯫" "ꯑꯦ, ꯀꯩꯒꯤꯅꯣ?" "ꯌꯨꯝ ꯌꯥꯝ ꯊꯤꯅ ꯅꯥꯇꯩ ꯆꯥꯗ꯭ꯔꯤ, ꯌꯦꯡꯕꯒ ꯂꯥꯛꯄꯤꯒꯅꯨ꯫" "ꯑꯦ, ꯅꯌꯨꯝ ꯌꯦꯡꯕ ꯂꯥꯛꯀꯦ ꯍꯥꯏꯕ ꯅꯠꯇꯤꯌꯦ, ꯏꯃꯥ ꯃꯁꯛ ꯈꯪꯅꯒꯦ ꯍꯥꯏꯕꯅꯤ, ꯑꯗꯨꯒ ꯆꯥꯛꯁꯨ ꯆꯥꯗꯣꯏꯅꯤ꯫" "ꯃꯁꯤ ꯑꯉꯥꯡꯁꯤ ꯌꯦꯡꯉꯨꯅꯦ꯫" "ꯂꯥꯛꯍꯟꯅꯤꯡꯗ꯭ꯔꯒ ꯁꯦꯡꯅ ꯍꯥꯏꯌꯨ꯫" "ꯑꯁ, ꯂꯥꯛꯍꯟꯅꯤꯡꯗꯕꯩ ꯋꯥ ꯅꯠꯇꯦꯃꯤ, ꯌꯨꯝ ꯊꯤ ꯍꯥꯏꯕꯅꯤ, ꯅꯥꯇꯩ ꯆꯥꯗ꯭ꯔꯤ ꯍꯥꯏꯕ꯫" "ꯌꯥꯔꯦ, ꯋꯥ ꯂꯣꯏꯔꯦ, ꯑꯩꯗꯤ ꯂꯥꯛꯑꯅꯤ, ꯃꯇꯥꯡ ꯆꯥꯕ ꯌꯦꯡꯉꯒ ꯀꯣ꯫" "ꯑꯁ, ꯀꯩ ꯍꯥꯏꯅꯣ ꯁꯤ ꯑꯉꯥꯡꯁꯤꯕꯣ, ꯉꯥꯡꯅꯕ ꯌꯥꯝ ꯋꯥꯏꯃꯤ꯫" "ꯀꯩꯅꯣ ꯗꯗꯥ, ꯌꯥꯔꯣꯏ ꯍꯥꯏꯔꯣ?" "ꯑꯣ, ꯌꯥꯔꯦ ꯌꯥꯔꯦ, ꯂꯥꯛꯑꯣ, ꯁꯤ ꯑꯣꯏꯗꯤ ꯌꯥꯔꯕ?" ꯂꯝꯖꯤꯡꯕꯤ ꯅꯣꯛꯐꯦꯠ ꯇꯧꯗꯨꯅ, "ꯑꯗꯨꯅꯦꯕ꯫" ꯁꯤꯜꯍꯩꯕꯅ ꯃꯈꯥ ꯇꯥꯔꯛꯏ, "ꯑꯗꯨꯗꯤ ꯑꯩ ꯆꯠꯂꯒꯦ, ꯐꯅ ꯁꯥꯡꯉꯦ ꯅꯪꯅ ꯊꯤꯟꯗꯣꯔꯛꯏꯁꯦ, ꯅꯊꯟꯗ ꯍꯟꯕ ꯑꯃꯨꯛ ꯐꯔꯛ ꯇꯥꯔꯅꯤ, ꯑꯩ ꯁꯤꯗꯩꯗꯤ ꯆꯠꯈ꯭ꯔꯒꯦ꯫" ꯂꯝꯖꯤꯡꯕꯤꯅ, "ꯑꯌꯥ, ꯑꯩꯗꯤ ꯀꯥꯎꯋꯦ, ꯇꯥꯃꯣꯅ ꯂꯩꯔꯝꯃꯣ ꯍꯥꯏꯕꯅꯦ꯫ ꯑꯗꯨꯗꯤ ꯗꯗꯥ ꯂꯩꯍꯧꯔꯒꯦ, ꯐꯖꯅ ꯆꯠꯂꯨꯀꯣ, ꯐꯣꯟ ꯇꯧꯔꯛꯎꯀꯣ꯫" ꯁꯤꯜꯍꯩꯕꯅ, "ꯑꯩꯅ ꯍꯌꯦꯡꯋꯥꯏ ꯄꯩꯁꯥ ꯄꯥꯏꯔꯀꯥꯟꯗ ꯅꯪꯒꯤ ꯐꯣꯟ ꯑꯃꯨꯛ ꯂꯩꯕꯤꯔꯒꯦꯀꯣ꯫" ꯂꯝꯖꯤꯡꯕꯤꯅ, "ꯂꯩꯗ꯭ꯔꯁꯨ ꯌꯥꯏꯌꯦ, ꯅꯪꯗ ꯂꯥꯞꯅ ꯆꯠꯈꯤꯅꯣ꯫" ꯁꯤꯜꯍꯩꯕꯅ ꯑꯃꯨꯛ ꯂꯥꯎꯔꯛꯏ, "ꯑꯩꯗꯤ ꯆꯠꯂꯣꯏꯗ, ꯅꯪꯅ ꯄꯨꯟꯁꯤꯟꯗꯨꯅ ꯊꯝꯈ꯭ꯔꯒ ꯑꯩ ꯀꯥꯏꯗ ꯑꯃꯨꯛ ꯆꯠꯂꯣ ꯍꯥꯏꯅꯣ?" "ꯌꯥꯔꯦ ꯌꯥꯔꯦ, ꯃꯥꯅꯒ ꯑꯃꯨꯛ ꯍꯦꯟꯖꯤꯜꯂꯛꯑꯦ꯫ ꯑꯗꯨꯗꯤ ꯑꯩ ꯆꯠꯂꯦꯀꯣ, ꯕꯥꯏ꯫ ꯕꯥꯏ꯫ ꯑꯗꯣ ꯐꯣꯟ ꯇꯧꯔꯛꯄ ꯀꯥꯎꯅꯤꯀꯣ꯫" "ꯀꯥꯎꯔꯣꯏꯌꯦ, ꯀꯥꯎꯔꯣꯏꯌꯦ꯫" ꯂꯝꯖꯤꯡꯕꯤ ꯅꯣꯛꯐꯦꯠ ꯇꯧꯗꯨꯅ ꯇꯅꯧꯔꯕꯤ ꯈꯨꯠꯁꯥ ꯑꯗꯨ ꯍꯥꯏꯍꯧꯔꯤ꯫ ꯁꯤꯜꯍꯩꯕꯁꯨ ꯑꯁꯣꯝꯗꯒꯤ ꯍꯥꯏꯔꯛꯂꯤ꯫ ꯃꯍꯥꯛ ꯆꯠꯈ꯭ꯔꯕ ꯃꯇꯨꯡ ꯂꯝꯖꯤꯡꯕꯤꯁꯨ ꯃꯍꯥꯛꯅ ꯒꯥꯔꯤ ꯄꯥꯔꯛ ꯇꯧꯔꯝꯕ ꯑꯗꯣꯝꯗ ꯂꯥꯛꯏ꯫ ꯐꯣꯟꯗꯨ ꯂꯧꯊꯣꯛꯇꯨꯅ ꯃꯕꯨꯡꯗ ꯀꯣꯜ ꯇꯧꯏ꯫ "ꯇꯥꯃꯣ, ꯂꯥꯛꯇ꯭ꯔꯤꯕꯣ?" ꯔꯣꯕꯥꯔꯠꯅ, "ꯂꯥꯛꯑꯦ, ꯂꯥꯛꯑꯦ, ꯌꯧꯔꯛꯇꯧꯔꯦ, ꯂꯩꯔꯝꯃꯣ, ꯂꯩꯔꯝꯃꯣ꯫" ꯐꯣꯟ ꯊꯝꯈ꯭ꯔꯕ ꯃꯇꯨꯡ ꯒꯥꯔꯤꯗ ꯀꯥꯈꯠꯀꯦ ꯍꯥꯏꯗꯨꯅ ꯊꯣꯡꯗꯣ ꯍꯥꯡꯗꯣꯛꯀꯦ ꯇꯧꯕꯗ ꯀꯗꯣꯝꯗꯒꯤꯅꯣ ꯈꯪꯗꯦ, ꯉꯝꯕ ꯐꯠ ꯄꯥꯏꯁꯤꯜꯂꯛꯇꯨꯅ ꯊꯣꯡꯗꯨ ꯐꯥꯏ꯫ ꯑꯗꯨꯒ ꯂꯥꯎꯔꯛꯏ, "ꯉꯥꯏꯈꯣ!" ꯂꯝꯖꯤꯡꯕꯤ ꯈꯪꯄ꯭ꯔꯦꯛ ꯈꯪꯉꯤ, ꯏꯉꯛ ꯉꯛꯅ ꯉꯝꯕꯗ ꯌꯦꯡꯉꯛꯏ꯫ ꯉꯝꯕꯅ, "ꯅꯪ ꯇꯧꯔꯤꯁꯤ ꯀꯩꯅꯣ?" ꯂꯝꯖꯤꯡꯕꯤꯅ, "ꯀꯩꯅꯣ? ꯀꯩꯗꯧꯔꯒꯦ ꯗꯥ ꯉꯝꯕ?" ꯉꯝꯕꯅ, "ꯅꯠꯇꯦ, ꯅꯨꯄꯥꯗꯨ ꯅꯪꯒ ꯀꯔꯤ ꯊꯣꯛꯅꯒꯦ? ꯅꯪꯅ ꯐꯣꯟꯒ ꯂꯩꯔꯤꯗꯨꯕꯣ?" ꯂꯝꯖꯤꯡꯕꯤ ꯑꯔꯥꯎꯕ ꯃꯃꯤꯠꯇꯨ ꯂꯥꯎꯊꯣꯔꯛꯏ, ꯑꯗꯨꯒ ꯇꯞꯅ ꯍꯥꯏꯔꯛꯏ, "ꯗꯥ ꯉꯝꯕꯗ ꯑꯩ ꯉꯁꯥꯏ ꯃꯔꯝ ꯍꯥꯏꯔꯤꯗꯨꯗꯤ꯫" ꯉꯝꯕꯅ ꯑꯃꯨꯛ ꯂꯥꯎꯊꯠꯂꯛꯏ, "ꯑꯗꯨ ꯅꯠꯇꯕ꯫" ꯂꯝꯖꯤꯡꯕꯤ ꯉꯛꯄꯅ ꯂꯣꯏꯔꯦ꯫ ꯃꯕꯨꯛꯇ ꯈꯜꯂꯛꯏ, "ꯀꯩꯅꯣ ꯁꯤ ꯃꯤꯁꯤꯕꯣ ꯉꯥꯎꯔꯖꯥꯠꯂꯣ? ꯀꯔꯤꯅꯣ ꯃꯥꯅ ꯉꯁꯤ ꯇꯧꯔꯤꯁꯤꯕꯣ? ꯃꯥꯏꯁꯦ ꯍꯣꯞꯀ ꯆꯥꯖꯔꯤꯔꯣ ꯑꯩꯉꯣꯟꯗ? ꯁꯣꯏꯗ꯭ꯔꯦ, ꯁꯣꯏꯗ꯭ꯔꯦ꯫ ꯑꯦꯔꯥ, ꯑꯗꯨ ꯑꯣꯏꯔꯗꯤ ꯈꯪꯅꯤꯗꯅ ꯅꯪ꯫" "ꯗꯥ ꯉꯝꯕ꯫" ꯉꯝꯕ ꯁꯧꯔꯥꯛꯅꯅ ꯈꯨꯝꯂꯛꯏ, "ꯀꯩꯅꯣ?" ꯂꯝꯖꯤꯡꯕꯤꯅ, "ꯅꯨꯄꯥꯗꯨꯅ ꯑꯩꯒꯤ ꯃꯇꯦꯡ ꯄꯥꯡꯕꯤꯈꯤꯕꯒꯤ ꯑꯩꯁꯨ ꯑꯉꯝꯕ ꯃꯇꯦꯡ ꯄꯥꯡꯕꯅꯦꯕ, ꯁꯤꯕꯨ ꯀꯥꯏꯕ꯭ꯔꯅꯦ?" ꯉꯝꯕꯅ ꯂꯥꯎꯔꯛꯏ, "ꯑꯗꯨ ꯌꯥꯗꯦ, ꯅꯪ ꯅꯨꯄꯥ ꯑꯃꯠꯇ ꯑꯣꯟꯁꯤꯟꯅꯕ ꯌꯥꯗꯦ꯫" ꯂꯝꯖꯤꯡꯕꯤꯁꯨ ꯍꯪꯒꯦ ꯌꯥꯎꯅ ꯍꯪꯉꯛꯏ, "ꯀꯩꯒꯤ ꯌꯥꯗ꯭ꯔꯤꯕ?" ꯉꯝꯕ ꯒ꯭ꯌꯥꯟ ꯇꯥꯔꯛꯏ꯫ ꯃꯥꯅ ꯍꯥꯏꯈ꯭ꯔꯤꯕꯁꯤꯡꯗꯨ ꯀꯔꯤꯅꯣ ꯃꯥ ꯈꯪꯂꯛꯏ꯫ ꯃꯥꯒ ꯂꯝꯖꯤꯡꯕꯤꯒ ꯀꯔꯤꯁꯨ ꯊꯣꯛꯅꯕ ꯅꯠꯇꯦ꯫ ꯊꯃꯣꯏꯒꯤ ꯃꯔꯤꯁꯨ ꯂꯩꯈꯤꯗꯦ꯫ ꯁꯨꯞꯅꯇꯒꯤ ꯃꯆꯤꯟ ꯃꯧꯄ꯭ꯋꯥ ꯑꯣꯏꯕꯒꯤ ꯃꯔꯤꯗꯨ ꯅꯠꯇꯅ ꯑꯇꯩ ꯊꯣꯏꯗꯣꯛꯄ ꯃꯔꯤ ꯂꯩꯇꯦ꯫ ꯑꯗꯨꯒꯤꯁꯨ ꯃꯊꯛꯇ ꯃꯆꯟꯅꯨꯄꯤ ꯄ꯭ꯔꯤꯌꯥꯒ ꯌꯥꯝꯅ ꯂꯨꯅ ꯇꯤꯟꯅꯖꯕꯤꯅꯤ꯫ ꯃꯥꯅꯗꯕꯨ ꯂꯝꯖꯤꯡꯕꯤꯕꯨ ꯈꯣꯏꯗꯥꯖꯕꯒꯤ ꯋꯥꯅꯤ, ꯄꯥꯝꯖꯔꯨꯕꯅꯤ꯫ ꯂꯝꯖꯤꯡꯕꯤꯅꯗꯤ ꯃꯥꯕꯨ ꯃꯕꯨꯡꯅꯤ ꯈꯜꯂꯤ ꯍꯥꯏꯕꯁꯤ ꯃꯥ ꯈꯪꯗꯕ ꯅꯠꯇꯦ꯫ ꯏꯀꯥꯏ ꯈꯥꯡꯕ ꯑꯣꯏꯅ ꯋꯥ ꯁꯦꯝꯗꯣꯛꯇꯨꯅ ꯂꯠ ꯂꯠ ꯇꯧꯗꯨꯅ ꯄꯥꯎꯈꯨꯝ ꯄꯤꯔꯛꯏ, "ꯑꯩꯅ ꯍꯥꯏꯕꯗꯤ ꯅꯣꯏ ꯑꯉꯥꯡ ꯌꯥꯝ ꯑꯣꯏꯔꯤ, ꯅꯨꯄꯥ ꯅꯍꯥꯒ ꯑꯣꯟꯁꯤꯟꯅꯕꯗꯨ ꯐꯖꯗꯦ ꯍꯥꯏꯕꯅꯤ꯫" ꯂꯝꯖꯤꯡꯕꯤ ꯑꯉꯥꯡ ꯃꯆꯥꯃꯛꯁꯨ ꯅꯠꯇ꯭ꯔꯕꯅꯤꯅ ꯉꯝꯕꯅ ꯈꯜꯂꯤꯕꯗꯨ ꯃꯥ ꯈꯔ ꯃꯈꯩꯗꯤ ꯑꯗꯨꯃꯛ ꯎꯕ ꯐꯪꯂꯦ꯫ ꯉꯝꯕꯕꯨ ꯃꯥ ꯇꯁꯦꯡꯅ ꯍꯪꯒꯣꯏꯕ, ꯇꯨꯀꯠꯆꯕ ꯐꯥꯎꯔꯛꯂꯦ꯫ ꯑꯗꯨꯕꯨ ꯃꯍꯥꯛ ꯀꯔꯤꯁꯨ ꯈꯪꯗꯕ ꯁꯥꯗꯨꯅ ꯃꯣꯃꯣꯟ ꯅꯣꯛꯂꯒ ꯇꯞꯅ ꯍꯥꯏꯔꯛꯏ, "ꯑꯣ, ꯑꯗꯨꯒꯤ ꯑꯣꯏꯔꯦ, ꯑꯩꯗꯤ ꯀꯔꯤ ꯀꯔꯤꯒ ꯃꯥꯜꯂꯨꯔꯦ꯫" ꯇꯟꯖꯥꯗꯨꯗ ꯔꯣꯕꯥꯔꯠꯀ ꯂꯤꯛꯂꯥꯒꯁꯨ ꯊꯨꯡꯂꯔꯦ꯫ ꯔꯣꯕꯥꯔꯠꯅ, "ꯑꯦ, ꯉꯝꯕ, ꯅꯪꯁꯨ ꯂꯩꯔꯝꯃꯤ꯫" ꯉꯝꯕꯅ ꯄꯥꯎꯈꯨꯝ ꯄꯤꯒꯦ ꯇꯧꯕꯒ ꯂꯝꯖꯤꯡꯕꯤꯅ ꯐꯠ ꯊꯠꯆꯤꯜꯂꯛꯇꯨꯅ ꯈꯨꯝꯂꯛꯏ, "ꯑꯩ ꯏꯇꯣꯝꯇ ꯉꯥꯏꯕ ꯇꯟꯗꯅꯅꯦ, ꯗꯥ ꯉꯝꯕꯁꯦ ꯐꯥꯔꯒ ꯉꯥꯏꯃꯤꯟꯅꯔꯝꯃꯤꯅꯦ꯫" ꯉꯝꯕꯗ ꯑꯣꯟꯁꯤꯟꯗꯨꯅ, "ꯗꯥ ꯉꯝꯕ, ꯌꯥꯝ ꯅꯨꯡꯉꯥꯏꯖꯔꯦ꯫ ꯅꯆꯟꯅ ꯗꯥ ꯉꯝꯕꯒꯤ ꯆꯤꯜꯂꯕ ꯃꯇꯝꯗꯣ ꯃꯥꯡꯍꯜꯂꯦ, ꯁꯥꯎꯅꯨꯀꯣ꯫" ꯂꯝꯖꯤꯡꯕꯤꯅ ꯃꯔꯧ ꯂꯩꯅ ꯍꯥꯏꯔꯛꯄ ꯋꯥꯍꯩꯁꯤꯡ ꯑꯗꯨꯗ ꯉꯝꯕ ꯋꯥ ꯃꯈꯥ ꯇꯥꯕ ꯉꯝꯗ꯭ꯔꯦ꯫ ꯇꯨꯃꯤꯟꯅ ꯉꯥꯏꯍꯥꯛ ꯂꯦꯞꯇꯨꯅ ꯂꯩ꯫ ꯔꯣꯕꯥꯔꯠꯅ, "ꯐꯔꯦ ꯐꯔꯦ, ꯇ꯭ꯔꯥꯐꯤꯛ ꯖꯥꯝ ꯑꯣꯏꯕ ꯑꯗꯨꯅꯅꯦ ꯊꯦꯡꯗꯣꯛꯈ꯭ꯔꯤꯁꯦ꯫ ꯊꯣꯏ, ꯅꯪ ꯅꯅꯝꯃꯒ ꯍꯜꯂꯝꯃꯣ꯫ ꯇꯥꯃꯣ ꯃꯤꯇꯤꯡ ꯑꯃ ꯆꯠꯂꯨꯈꯤꯒꯦ꯫" ꯂꯝꯖꯤꯡꯕꯤꯅ, "ꯀꯥꯏꯗꯅꯣ? ꯆꯥꯛ ꯆꯥꯔꯛꯇꯣꯏꯔꯣ?" ꯔꯣꯕꯥꯔꯠꯅ, "ꯆꯥꯔꯛꯑꯣꯏ ꯏꯕꯦꯝꯄꯣꯛ, ꯌꯨꯝꯗ ꯆꯥꯅꯤ꯫ ꯇꯥꯃꯣ ꯆꯠꯂꯨꯈꯤꯒꯦꯀꯣ꯫ ꯑꯦ, ꯉꯝꯕ, ꯅꯪꯗꯤ ꯌꯨꯝ ꯍꯜꯂꯗꯣꯏꯔꯥ?" ꯉꯝꯕꯅ, "ꯍꯣꯏ ꯇꯥꯃꯣ꯫" ꯔꯣꯕꯥꯔꯠꯅ, "ꯒꯥꯔꯤ ꯌꯥꯎꯔꯛꯄ꯭ꯔꯣ?" ꯉꯝꯕꯅ ꯑꯃꯨꯛ ꯈꯨꯝꯂꯛꯏ, "ꯍꯣꯏ ꯇꯥꯃꯣ, ꯌꯥꯎꯔꯛꯑꯦ꯫" "ꯑꯣ, ꯐꯔꯦ ꯐꯔꯦ, ꯑꯗꯨꯗꯤ ꯑꯩꯁꯨ ꯆꯠꯂꯨꯈꯤꯒꯦ꯫ ꯍꯩ, ꯇꯥꯕ꯭ꯔꯥ? ꯑꯉꯥꯡꯒ ꯅꯤꯡꯊꯤꯖꯅ ꯂꯩꯔꯝꯃꯨꯀꯣ꯫ ꯑꯩ ꯆꯠꯂꯦ꯫" ꯁꯤ ꯍꯥꯏꯔꯒ ꯔꯣꯕꯥꯔꯠꯁꯨ ꯒꯥꯔꯤꯗꯨ ꯃꯃꯥꯏ ꯂꯩꯊꯣꯛꯂꯒ ꯆꯠꯈ꯭ꯔꯦ꯫ ꯍꯧꯖꯤꯛꯇꯤ ꯃꯈꯣꯏ ꯑꯍꯨꯝꯗ ꯉꯥꯏꯔꯦ꯫ ꯂꯤꯛꯂꯥꯅ, "ꯉꯝꯕ, ꯅꯪꯕꯨ ꯀꯥꯏ ꯆꯠꯂꯨꯕꯅꯣ?" ꯉꯝꯕꯅ, "ꯄꯣꯠ ꯑꯃ ꯌꯦꯡꯉꯝꯕꯅꯤ ꯏꯇꯩꯃ꯫" ꯂꯤꯛꯂꯥꯅ, "ꯑꯣ, ꯐꯔꯦ ꯐꯔꯦ, ꯑꯗꯨꯗꯤ ꯑꯩꯈꯣꯏꯁꯨ ꯆꯠꯂꯨꯈꯤꯒꯦꯀꯣ꯫ ꯅꯣꯡꯃ ꯀꯣꯏꯔꯛꯎ, ꯆꯥ ꯊꯛꯁꯤꯀꯣ꯫" "ꯍꯣꯏ ꯏꯇꯩꯃ꯫" ꯂꯤꯛꯂꯥ ꯂꯝꯖꯤꯡꯕꯤꯗ ꯑꯣꯟꯁꯤꯟꯗꯨꯅ, "ꯊꯣꯏ, ꯆꯠꯂꯁꯤ꯫" ꯃꯈꯣꯏ ꯑꯅꯤꯁꯨ ꯆꯠꯈ꯭ꯔꯦ꯫ ꯉꯝꯕꯗꯤ ꯃꯆꯤ ꯂꯦꯡꯗꯅ ꯑꯗꯨꯃꯛ ꯂꯩꯍꯧꯔꯤ꯫ ꯃꯁꯥꯗꯨ ꯉꯁꯤꯗꯤ ꯃꯍꯥꯛ ꯅꯣꯔꯃꯦꯜ ꯇꯥꯗ꯭ꯔꯦ꯫ ꯏꯀꯥꯏꯕ, ꯁꯥꯎꯅꯤꯡꯕ, ꯃꯤꯅ ꯉꯝꯈꯤꯕꯒꯤ ꯄꯦꯟꯗꯕ, ꯂꯥꯛꯆꯈꯤꯕꯒꯤ ꯂꯃꯟ ꯈꯨꯝꯅꯤꯡꯕ ꯄꯨꯂꯞ ꯌꯥꯟꯁꯤꯟꯅꯈ꯭ꯔꯦ꯫ ꯑꯗꯨꯒ ꯑꯃꯨꯛꯁꯨ ꯈꯜꯂꯛꯏ, "ꯑꯩꯒꯤ ꯏꯆꯟꯒ ꯇꯤꯟꯅꯕꯅꯤꯀꯣ꯫ ꯑꯩꯅ ꯈꯜꯂꯨꯔꯤꯁꯤꯕꯨ ꯆꯨꯝꯃꯤꯕ꯭ꯔꯥ? ꯑꯩꯕꯨ ꯃꯥꯅ ꯃꯕꯨꯡꯒꯨꯝ ꯈꯜꯂꯤꯕꯅꯤ꯫ ꯑꯩꯅ ꯈꯜꯂꯨꯔꯤꯁꯤꯅ ꯀꯔꯤ? ꯑꯩꯒꯤ ꯈꯣꯡꯊꯥꯡꯁꯤꯕꯨ ꯌꯥꯝ ꯁꯣꯏꯔꯕ꯭ꯔꯥꯅꯦ? ꯐꯔꯦ, ꯑꯃꯕꯨ ꯑꯣꯏꯔꯦ, ꯑꯃꯕꯨ ꯑꯣꯏꯔꯦ, ꯑꯩ ꯅꯨꯄꯥꯗꯨ ꯊꯤꯗꯣꯛꯇꯕ ꯌꯥꯗꯦ꯫" ꯈꯟꯕ ꯌꯥꯕ ꯈꯜꯂꯕ ꯃꯇꯨꯡ ꯉꯝꯕꯁꯨ ꯃꯌꯨꯝ ꯃꯥꯏꯀꯩ ꯄꯥꯡꯂꯛꯂꯦ꯫ ꯅꯨꯃꯤꯗꯥꯡꯒꯤ ꯆꯥꯛ ꯏꯁꯤꯡ ꯆꯥꯕ ꯇꯣꯛꯂꯗꯨꯅ ꯊꯕꯛ ꯄꯨꯝꯕ ꯂꯣꯏꯁꯤꯟꯕ ꯂꯣꯏꯔꯕ ꯃꯇꯨꯡ, ꯃꯍꯧꯁꯥꯒꯨꯝ ꯂꯤꯛꯂꯥ ꯉꯁꯤꯁꯨ ꯃꯆꯟꯒꯤ ꯀꯥꯗ ꯑꯋꯥꯠ ꯑꯄꯥ ꯌꯦꯡꯁꯤꯟꯕ ꯆꯪꯂꯛꯂꯤ꯫ ꯂꯤꯛꯂꯥꯅ, "ꯊꯣꯏ꯫" ꯂꯝꯖꯤꯡꯕꯤꯅ, "ꯏꯅꯝꯃ꯫" ꯂꯤꯛꯂꯥꯅ, "ꯐꯝꯒ ꯊꯥꯗ꯭ꯔꯕꯣ ꯅꯪꯕꯣ? ꯀꯩꯗꯧꯔꯤꯒꯦ?" "ꯀꯩꯁꯨꯝ ꯇꯧꯗꯦ ꯏꯅꯝꯃ꯫ ꯇꯥꯃꯣ ꯇꯨꯝꯍꯧꯔꯕꯣ?" "ꯇꯤꯚꯤ ꯌꯦꯡꯂꯝꯒꯅꯤꯗ, ꯐꯝꯒ ꯊꯥꯔꯝꯗ꯭ꯔꯤꯗ ꯑꯩ꯫" "ꯏꯅꯝꯃ, ꯗꯥ ꯉꯝꯕꯗꯣ ꯑꯩ ꯌꯥꯝ ꯍꯩꯅꯗꯦꯉꯣ꯫" "ꯀꯩꯗꯧꯔꯒꯦ?" "ꯋꯥꯉꯥꯡ ꯁꯉꯥꯡ ꯀꯩꯅꯣꯝ ꯇꯧꯋꯦꯕ, ꯈꯪꯗꯦ, ꯑꯩ ꯌꯥꯝ ꯀꯤꯖꯩꯉꯣ꯫" "ꯀꯔꯤ ꯍꯥꯏꯔꯛꯏꯅꯣꯅꯦ ꯃꯥꯅ?" ꯂꯝꯖꯤꯡꯕꯤꯅ ꯊꯣꯛꯈ꯭ꯔꯤꯕ ꯊꯧꯗꯣꯛ ꯄꯨꯝꯕ ꯑꯃꯠꯇ ꯆꯤꯠꯊꯗꯅ ꯇꯝꯂꯝꯃꯤ꯫ ꯋꯥꯔꯤ ꯇꯥꯔꯕ ꯃꯇꯨꯡ ꯂꯤꯛꯂꯥ ꯃꯃꯤꯠ ꯎꯏꯁꯤꯟꯗꯨꯅ ꯉꯥꯏꯍꯥꯛ ꯙ꯭ꯌꯥꯟ ꯇꯧꯏ꯫ ꯃꯗꯨꯒꯤ ꯃꯇꯨꯡ ꯃꯃꯤꯠ ꯑꯗꯨ ꯇꯞꯅ ꯄꯥꯡꯊꯣꯛꯂꯛꯏ, ꯑꯗꯨꯒ ꯍꯥꯏꯔꯛꯏ, "ꯊꯣꯏ, ꯏꯅꯝꯃ ꯋꯥ ꯍꯥꯏꯒꯦ, ꯃꯨꯟꯅ ꯇꯥꯎ꯫ ꯌꯦꯡꯉꯣꯏ, ꯅꯨꯄꯤ ꯍꯥꯏꯕꯁꯤꯗꯤꯅꯦ, ꯆꯦꯛꯁꯤꯟꯒꯗꯕꯅꯤ꯫ ꯈꯣꯡꯐꯝ ꯑꯃ ꯁꯣꯏꯕꯗ ꯕꯗꯅꯥꯝꯒꯤ ꯃꯩꯔꯤꯅ ꯂꯥꯡꯄꯣꯏ ꯆꯜꯂꯛꯀꯅꯤ꯫ ꯑꯗꯨꯅꯅꯦ, ꯉꯝꯕꯕꯨ ꯑꯣꯏꯔꯣ, ꯁꯤꯂꯩꯕꯕꯨ ꯑꯣꯏꯔꯣ, ꯅꯪ ꯅꯨꯄꯥ ꯍꯥꯏꯕ ꯖꯥꯠꯁꯦ ꯂꯥꯞꯅ ꯏꯀꯥꯏ ꯍꯪꯒꯣꯏꯅ ꯆꯦꯛꯁꯤꯟꯅ ꯆꯠꯀꯗꯕꯅꯤꯀꯣ꯫ ꯈꯨꯗꯣꯡꯆꯥꯕ ꯑꯆꯦꯡꯕ ꯇꯟꯖꯥ ꯉꯥꯏꯅꯗꯨꯅ ꯂꯩꯕ ꯀꯌꯥꯅꯤ꯫ ꯃꯔꯛꯁꯤꯗ ꯑꯩꯈꯣꯏꯒꯤ ꯑꯁꯣꯏꯕ ꯊꯤꯗꯨꯅ ꯄꯥꯎꯊꯣꯛꯅꯕ ꯍꯥꯏꯗꯨꯅ ꯃꯌꯥ ꯀꯥꯗꯨꯅ ꯈꯨꯅꯤꯡ ꯀꯥꯡꯈꯠꯇꯨꯅ ꯌꯦꯡꯂꯤꯕ ꯀꯌꯥꯅꯤ꯫ ꯃꯁꯤꯒꯤ ꯃꯔꯛ ꯑꯁꯤꯗ ꯅꯨꯄꯤ ꯑꯩꯈꯣꯏꯒꯤ ꯈꯣꯡꯐꯝ ꯑꯃ ꯍꯦꯛ ꯁꯣꯏꯕꯗ ꯂꯣꯏꯔꯦ, ꯏꯖꯠ ꯄꯨꯝꯕ ꯂꯩꯈꯥ ꯇꯥꯒꯗꯧꯔꯤꯕꯅꯤ꯫ ꯑꯗꯨꯅꯅꯦ, ꯍꯩꯅ ꯁꯤꯡꯅ ꯆꯠꯀꯗꯕꯅꯤꯀꯣ꯫" ꯂꯝꯖꯤꯡꯕꯤꯁꯨ ꯃꯨꯟꯅ ꯇꯥꯔꯕ ꯃꯇꯨꯡ, "ꯏꯅꯝꯃ, ꯑꯗꯣ ꯗꯥ ꯁꯤꯂꯩꯕꯗꯤ ꯑꯗꯨꯒꯨꯝꯕ ꯃꯤ ꯃꯥꯟꯗꯦꯕ꯫" ꯂꯤꯛꯂꯥꯅ ꯑꯃꯨꯛ ꯃꯈꯥ ꯇꯥꯔꯛꯏ, "ꯃꯥꯟꯕ ꯃꯥꯟꯗꯕ ꯆꯦꯛꯁꯤꯟꯕꯁꯤꯅ ꯁꯣꯏꯗ꯭ꯔꯦꯗꯅ, ꯃꯗꯨ ꯈꯪꯅ ꯅꯪ ꯆꯠꯀꯗꯕꯅꯤ꯫ ꯑꯗꯨꯒ ꯅꯪ ꯁꯤꯂꯩꯕꯒ ꯎꯅꯕ ꯆꯠꯄꯗꯣ ꯈꯔ ꯇꯣꯏꯃꯜꯂꯤꯀꯣ, ꯇꯥꯃꯣ ꯈꯪꯉꯗꯤ ꯁꯥ ꯂꯥꯟ ꯁꯥꯟꯅꯈꯤꯅꯤ꯫ ꯐꯣꯟ ꯂꯩꯔꯤꯗꯣ ꯚꯥꯞ ꯇꯥꯔꯣꯀꯣ꯫" ꯂꯝꯖꯤꯡꯕꯤꯅ, "ꯎꯁ, ꯏꯅꯝꯃꯁꯤꯗꯤ ꯎꯅꯔꯔꯣꯏꯕ ꯀꯩꯁꯨ꯫ ꯑꯗꯣ ꯑꯩꯒꯤ ꯕꯥꯔꯗꯦ ꯅꯨꯃꯤꯠꯇꯗꯤ ꯎꯅꯧꯒꯦꯀꯣ, ꯀꯩꯅꯣꯝ ꯆꯥꯃꯤꯟꯅꯒꯦꯕ꯫" ꯂꯤꯛꯂꯥꯅ, "ꯕꯥꯔꯗꯦꯗꯤ ꯌꯨꯝꯗ ꯇꯧꯗꯣꯏꯁꯤꯗꯤ, ꯑꯗꯨꯗ ꯂꯥꯛꯑꯣ ꯍꯥꯏꯌꯣ, ꯁꯛ ꯈꯪꯅꯅꯕ꯫" ꯂꯝꯖꯤꯡꯕꯤꯅ, "ꯑꯗꯨꯁꯨ ꯌꯥꯏ, ꯑꯩ ꯍꯥꯏꯔꯒꯦ꯫ ꯑꯗꯣ ꯌꯥꯔꯛꯇ꯭ꯔꯗꯤ?" ꯂꯤꯛꯂꯥꯅ, "ꯌꯥꯔꯛꯇ꯭ꯔꯒ ꯀꯣꯟꯅ ꯈꯟꯅꯔꯁꯤ, ꯍꯥꯏꯔꯒꯗꯤ ꯌꯦꯡꯉꯣꯗꯅ꯫" "ꯉꯁꯥꯏꯗꯣ ꯑꯩ ꯐꯣꯟ ꯂꯩꯕꯗꯣ ꯏꯅꯝꯃꯁꯨ ꯄꯩꯁꯥ ꯍꯥꯞꯄꯤ ꯍꯥꯏꯔꯨꯕꯗ ꯃꯥꯅ ꯁꯥꯎꯔꯤꯕ꯫" "ꯀꯩꯒꯤ? ꯅꯪꯗꯤ ꯀꯩꯗꯧꯕꯒꯤ ꯍꯥꯏꯔꯤꯕ?" "ꯁꯨꯝ ꯋꯥ ꯐꯨꯝꯃꯒ ꯊꯝꯕꯗꯣ ꯍꯩꯅꯗꯕ꯫" "ꯃꯁꯤꯗꯤ ꯐꯔꯦꯁꯦ, ꯇꯨꯝꯅꯕ ꯇꯧꯔꯣ, ꯊꯦꯡꯉꯦ꯫ ꯇꯥꯃꯣꯁꯨ ꯄꯣꯊꯥꯅꯤꯡꯉꯝꯃꯅꯤ, ꯑꯩ ꯐꯝꯒ ꯊꯥꯔꯝꯗ꯭ꯔꯤ꯫ ꯁꯦ ꯁꯦ, ꯅꯪꯒꯤ ꯐꯝ ꯊꯥꯕꯤꯔꯝꯂꯒꯦꯁꯦ꯫" ꯐꯝ ꯊꯥꯕ ꯂꯣꯏꯔꯒ ꯂꯝꯖꯤꯡꯕꯤꯁꯨ ꯅꯤꯡꯊꯤꯖꯅ ꯍꯤꯞꯍꯜꯂꯝꯂꯒ ꯂꯤꯛꯂꯥ ꯃꯈꯣꯏꯒꯤ ꯀꯥ ꯇꯝꯅ ꯊꯣꯛꯂꯛꯏ꯫ ꯃꯄꯨꯔꯣꯏꯕꯒꯤ ꯐꯃꯨꯡꯁꯨ ꯐꯝ ꯊꯥꯕ ꯂꯣꯏꯔꯗꯨꯅ ꯃꯍꯥꯛ ꯔꯣꯕꯥꯔꯠꯅ ꯇꯤꯚꯤ ꯌꯦꯡꯗꯨꯅ ꯂꯩꯔꯤꯕ ꯀꯥ ꯑꯗꯨꯗ ꯆꯪꯂꯛꯏ꯫ ꯇꯞꯅ ꯔꯣꯕꯥꯔꯠꯀꯤ ꯃꯅꯥꯛꯇ ꯐꯝꯊꯔꯛꯏ꯫ ꯔꯣꯕꯥꯔꯠꯁꯨ ꯂꯤꯛꯂꯥꯗ ꯍꯥꯏꯐꯦꯠ ꯌꯦꯡꯂꯛꯏ, ꯑꯗꯨꯒ ꯍꯥꯏꯔꯛꯏ, "ꯌꯥꯝ ꯋꯥꯔꯕꯣ?" ꯂꯤꯛꯂꯥꯅ, "ꯋꯥꯗꯦꯗ꯫" "ꯀꯩꯅꯣ, ꯅꯃꯥꯏ ꯅꯃꯤꯠꯀꯗꯨꯅ ꯏꯃꯛ ꯃꯛꯁꯤꯜꯂꯤꯗ, ꯀꯩꯗꯧꯔꯒꯦ?" "ꯇꯥꯃꯣ꯫" "ꯍꯥꯏꯌꯨꯅꯦ, ꯍꯥꯏꯌꯨꯅꯦ꯫" "ꯑꯩꯈꯣꯏ ꯊꯣꯏꯁꯦ ꯂꯩꯁꯥꯕꯤ ꯐꯥꯔꯦꯀꯣ꯫ ꯅꯣꯡꯃꯗꯤ ꯑꯩꯈꯣꯏ ꯃꯌꯥꯝꯁꯦ ꯊꯥꯗꯣꯛꯑꯝꯃꯒ ꯆꯠꯈꯤꯅꯤꯀꯣ꯫" ꯆꯠꯄ ꯇꯥꯕꯅꯤ꯫ ꯆꯠꯂꯕꯁꯨ ꯃꯥꯗꯤ ꯑꯩꯅ ꯃꯐꯝ ꯈꯪꯅ ꯆꯠꯅꯕ ꯂꯝꯕꯤ ꯁꯤꯟꯒꯅꯤ꯫" ꯂꯤꯛꯂꯥ ꯔꯣꯕꯥꯔꯠꯀꯤ ꯋꯥꯗꯨ ꯈꯖꯤꯛ ꯉꯛꯅ ꯌꯦꯡꯉꯤ꯫ ꯔꯣꯕꯥꯔꯠꯅ ꯃꯈꯥ ꯇꯥꯔꯛꯏ, "ꯃꯥꯒꯤ ꯐꯅꯕ ꯑꯩꯅ ꯂꯣꯏꯅ ꯁꯤꯟꯕ ꯂꯣꯏꯈ꯭ꯔꯕꯅꯤ꯫ ꯃꯁꯥꯁꯤ ꯃꯤ ꯑꯃꯇꯪ ꯑꯣꯏꯍꯟꯈꯤꯒꯦ, ꯑꯗꯨꯒ ꯂꯣꯏꯅ ꯄꯥꯡꯊꯣꯛꯑꯗꯧꯅꯤ꯫" ꯂꯤꯛꯂꯥꯅ, "ꯇꯥꯃꯣ, ꯊꯣꯏꯒꯤ ꯃꯣꯠ?" ꯍꯥꯏꯕ ꯐꯥꯎ ꯂꯣꯏꯗ꯭ꯔꯤ, ꯔꯣꯕꯥꯔꯠꯅ ꯐꯠ ꯀꯛꯊꯠꯂꯛꯏ꯫ "ꯃꯇꯝꯗꯨꯗ ꯈꯟꯅꯔꯁꯤ꯫ ꯐꯝ ꯊꯥꯔꯝꯃꯕ ꯅꯪꯕꯣ? ꯇꯨꯝꯃꯨꯔꯁꯤꯅꯦ꯫" ꯂꯤꯛꯂꯥꯅ, "ꯎꯝ, ꯊꯥꯔꯝꯃꯦ꯫" ꯑꯁꯨꯝꯅ ꯃꯈꯣꯏꯁꯨ ꯇꯨꯝꯅꯕ ꯁꯦꯝ ꯁꯥꯈ꯭ꯔꯦ꯫ ꯁꯣꯝꯗꯅ ꯂꯝꯖꯤꯡꯕꯤ ꯍꯤꯞꯆꯩ ꯍꯥꯏꯕꯒꯤ ꯋꯥꯅꯤ, ꯇꯨꯝꯊꯗ꯭ꯔꯤ, ꯐꯣꯟ ꯂꯥꯛꯄ ꯉꯥꯏꯗꯨꯅ ꯂꯩꯔꯤ꯫ ꯄꯨꯡ 10 ꯇꯥꯗꯧꯔ ꯐꯥꯎꯕ ꯐꯣꯟ ꯂꯥꯛꯇꯕꯗꯨꯗ ꯃꯍꯥꯛ ꯁꯤꯂꯩꯕꯕꯨ ꯋꯥꯔꯧꯖꯔꯝꯃꯤ꯫ "ꯀꯔꯤ ꯅꯨꯄꯥꯅꯣ ꯈꯪꯗꯦ, ꯑꯩꯅ ꯉꯁꯥꯏꯗꯒꯤ ꯑꯗꯨꯛ ꯐꯖꯅ ꯍꯥꯏꯔꯝꯃꯒ ꯍꯧꯖꯤꯛ ꯐꯥꯎꯕ ꯇꯧꯔꯛꯇꯦꯕ꯫ ꯌꯥꯝ ꯊꯧꯁꯥꯗꯦ ꯃꯁꯤ꯫ ꯑꯩꯅ ꯏ ꯀꯥꯔꯛꯇꯅꯀꯣ꯫" ꯇꯟꯖꯥꯗꯨꯗ ꯂꯝꯖꯤꯡꯕꯤꯒꯤ ꯐꯣꯟꯗꯨ ꯔꯤꯡ ꯂꯥꯛꯏ꯫ ꯍꯤꯞꯂꯝꯕꯗꯨ ꯐꯨꯛ ꯍꯧꯒꯠꯇꯨꯅ ꯐꯣꯟꯗꯨ ꯇꯥꯞ ꯂꯥꯎꯅ ꯄꯥꯏꯈꯠꯂꯤ꯫ ꯑꯗꯨꯒ ꯐꯣꯟꯗꯨꯗ ꯃꯃꯤꯠ ꯑꯔꯩꯈꯩ ꯂꯥꯎꯅ ꯄꯥꯡꯊꯣꯛꯂꯒ ꯃꯨꯟꯅ ꯌꯦꯡꯗꯨꯅ ꯂꯩꯈ꯭ꯔꯦ꯫ "ꯍꯦꯜꯂꯣ, ꯀꯩꯅꯣ ꯁꯣꯅꯣ, ꯑꯁꯨꯛ ꯌꯥꯝ ꯊꯦꯡꯉꯀꯥꯟꯁꯤꯗ?" ꯄ꯭ꯔꯤꯌꯥꯅ, "ꯀꯩꯅꯣꯝ ꯍꯥꯏꯕꯤꯒꯦ ꯇꯧꯕꯅꯤ ꯏꯕꯦꯝꯃ꯫" "ꯀꯩꯅꯣ? ꯀꯩ ꯂꯩꯔꯒꯦ?" "ꯀꯩ ꯂꯩꯔꯒꯦ ꯀꯥꯏꯅ, ꯈꯣꯟꯗꯥꯁꯤ ꯑꯣꯟꯊꯣꯛꯅ ꯅꯨꯡꯁꯤꯈꯤꯗ꯭ꯔꯦꯗ ꯑꯋꯣꯏꯕ꯫" "ꯑꯁ ꯄ꯭ꯔꯤꯌꯥ, ꯍꯥꯏꯔꯛꯑꯣꯕ꯫" "ꯍꯥꯏꯔꯣꯏ ꯆꯠꯂꯣ, ꯅꯁꯛꯇꯣ ꯌꯥꯝ ꯅꯨꯡꯁꯤꯗꯦ꯫" "ꯄꯦꯜꯂꯦꯍꯦ, ꯀꯩꯅꯣ ꯍꯥꯏꯔꯛꯑꯣꯃꯤ꯫" "ꯑꯣ, ꯑꯦꯛꯖꯥꯝꯗꯣ ꯍꯥꯏꯗꯣꯛꯑꯦ ꯍꯥꯏꯒꯦ ꯇꯧꯕ, ꯄꯥꯎ ꯐꯪꯕꯤꯔꯕꯣ?" "ꯑꯦ, ꯉꯁꯤꯔꯣ?" "ꯑꯍꯣꯏ꯫" "ꯀꯔꯝ ꯀꯥꯟꯗ ꯍꯥꯏꯗꯣꯛꯏꯅꯣꯕ?" "ꯉꯥꯏꯍꯥꯛ ꯑꯣꯏꯔꯦ, ꯗꯤꯅꯦꯁ ꯍꯣꯏ ꯀꯥꯡꯕꯨꯅ ꯍꯥꯏꯔꯛꯄꯅꯦ꯫" "ꯑꯣ, ꯑꯗꯣ ꯔꯤꯖꯜ ꯀꯃꯥꯏꯅ ꯇꯧꯔꯒꯦ? ꯐꯣꯇꯣ ꯂꯩꯕ꯭ꯔꯣ? ꯑꯩꯈꯣꯏ ꯔꯣꯜ ꯅꯝꯕꯔꯗꯣ, ꯁꯦꯔꯤꯁꯇꯣ ꯑꯝꯇ ꯊꯥꯔꯛꯑꯣ ꯋꯥꯆꯦꯞꯇ꯫" "ꯉꯁꯥꯏꯅ ꯊꯥꯖꯈ꯭ꯔꯕꯅꯦ, ꯑꯣꯟꯂꯥꯏꯟ ꯂꯩꯕꯤꯗꯕꯗꯨꯗ ꯐꯣꯟ ꯇꯧꯖꯔꯛꯏꯕ꯫" "ꯑꯗꯨꯗꯤ ꯊꯝꯃꯣ, ꯑꯝꯇ ꯌꯦꯡꯒꯦ꯫" ꯁꯤ ꯍꯥꯏꯔꯒ ꯐꯠ ꯀꯛꯊꯠꯂꯤ꯫ ꯄ꯭ꯔꯤꯌꯥꯅ, "ꯑꯦ, ꯐꯣꯟꯒꯁꯤ ꯀꯛꯊꯠꯈ꯭ꯔꯦꯅꯦ꯫ ꯃꯇꯥ ꯑꯃꯒꯤ ꯅꯨꯄꯤꯅꯤ, ꯃꯣꯇꯣꯅꯣꯃꯁꯀꯤ ꯅꯨꯄꯤꯅꯤ ꯄꯨꯔꯥ꯫ ꯁꯣꯅꯣ ꯑꯁꯤ ꯈꯖꯤꯛ ꯈꯔꯥꯛꯀ ꯅꯠꯇꯦ, ꯃꯥꯅ ꯊꯨꯡꯉꯤꯁꯤ ꯆꯥꯎꯈ꯭ꯔꯕ ꯁꯣꯅꯣꯅꯤ꯫" ꯂꯝꯖꯤꯡꯕꯤ ꯗꯇꯥꯗꯨ ꯑꯣꯟ ꯇꯧꯗꯨꯅ ꯋꯥꯆꯦꯞ ꯆꯪꯉꯤ, ꯑꯗꯨꯒ ꯄ꯭ꯔꯤꯌꯥꯅ ꯊꯥꯔꯛꯄ ꯐꯣꯇꯣꯗꯨ ꯌꯦꯡꯂꯗꯨꯅ ꯃꯍꯥꯛꯀꯤ ꯔꯣꯜ ꯅꯝꯕꯔꯗꯨ ꯊꯤꯔꯤ꯫ ꯄ꯭ꯔꯤꯌꯥꯗ ꯇꯦꯛꯁ ꯑꯃꯨꯛ ꯁꯠ ꯊꯥꯖꯤꯜꯂꯛꯏ, "ꯁꯣꯅꯣ, ꯅꯪ ꯀꯃꯥꯏꯅ ꯇꯧꯔꯒꯦ? ꯑꯩꯗꯤ ꯌꯥꯎꯔꯦ꯫" ꯄ꯭ꯔꯤꯌꯥꯅ, "ꯑꯩꯁꯨ ꯌꯥꯎꯔꯦ, ꯅꯪ ꯀꯌꯥꯗ ꯌꯥꯎꯔꯛꯀꯦ?" "ꯐꯥꯔꯁ ꯀ꯭ꯂꯥꯁꯇ, ꯅꯪꯗꯤ?" "ꯑꯩꯁꯨ꯫" "ꯌꯥꯝ ꯅꯨꯡꯉꯥꯏꯔꯦ, ꯆꯥꯛ ꯆꯥꯁꯤꯀꯣ ꯑꯗꯨꯗꯤ꯫" "ꯀꯥꯏꯗ ꯆꯥꯁꯤ ꯍꯥꯏꯅꯣ? ꯅꯣꯏꯗꯔꯣ ꯑꯩꯈꯣꯏꯗꯔꯣ?" ꯊꯥꯅꯔꯝꯃꯤꯕ ꯃꯦꯁꯦꯖ ꯑꯗꯨ ꯁꯤꯟ ꯇꯧꯈꯤꯗ꯭ꯔꯦ꯫ ꯑꯃꯨꯛꯀꯁꯨ ꯊꯥꯖꯤꯜꯂꯤ ꯄ꯭ꯔꯤꯌꯥꯅ, "ꯁꯣꯅꯣ, ꯑꯩꯅ ꯍꯥꯏꯁꯦ ꯇꯥꯗ꯭ꯔꯣ?" ꯍꯟꯗꯛꯁꯨ ꯌꯦꯡꯈꯤꯗ꯭ꯔꯦ꯫ ꯑꯃꯨꯛꯁꯨ ꯊꯥꯖꯤꯜꯂꯤ, "ꯂꯝꯖꯤꯡ, ꯑꯉꯥꯎꯕꯤ!" ꯂꯝꯖꯤꯡꯕꯤ ꯃꯦꯁꯦꯖ ꯔꯤꯄ꯭ꯂꯥꯏ ꯍꯟꯈꯤꯗ꯭ꯔꯦ꯫ ꯄ꯭ꯔꯤꯌꯥꯗꯤ ꯁꯣꯝꯗ ꯃꯅꯥꯇꯣꯟꯒꯗꯨ ꯆꯐꯨꯃꯨꯛ ꯂꯥꯎꯈꯩ ꯐꯤ ꯐꯤ ꯀꯥꯝꯗꯨꯅ ꯋꯥ ꯍꯧꯗꯣꯛꯂꯝꯃꯒ ꯇꯨꯃꯤꯟꯅ ꯂꯩꯈꯤꯕꯩ ꯁꯥꯎꯔꯤ꯫ ꯁꯣꯝꯗ ꯂꯝꯖꯤꯡꯕꯤꯗꯤ ꯁꯤꯂꯩꯕꯅ ꯐꯣꯟ ꯇꯧꯔꯛꯄꯗꯨꯗ ꯋꯥꯔꯤ ꯆꯤꯛꯊꯅꯔꯤ꯫ "ꯀꯌꯥꯝ ꯀꯨꯏꯔꯦ ꯈꯪꯕ꯭ꯔꯥ ꯑꯩꯅ ꯅꯪ ꯉꯥꯏꯔꯤꯁꯦ?" ꯁꯤꯂꯩꯕꯅ, "ꯌꯥꯗ ꯇꯧꯔꯤꯅꯤ, ꯆꯥꯛꯁꯨ ꯑꯩꯅ ꯊꯣꯡꯉꯕ ꯉꯁꯤꯗꯤ, ꯑꯗꯨꯅꯅꯦ꯫" "ꯑꯦ, ꯗꯗꯥ, ꯅꯪ ꯆꯥꯛ ꯊꯣꯡ ꯍꯩꯕ꯭ꯔꯣ?" "ꯍꯩꯌꯦ, ꯑꯗꯨꯝ ꯊꯣꯡꯉꯛꯏꯗ ꯊꯥꯏꯅꯗꯩ ꯑꯩꯗꯤ꯫ ꯑꯩꯁꯨ ꯏꯅꯝꯃꯅ ꯇꯥꯛꯑꯒ ꯑꯗꯨꯝ ꯊꯣꯡꯉꯤ꯫" "ꯑꯗꯨꯗꯤ ꯌꯥꯝ ꯍꯥꯎꯔꯝꯗꯧ ꯃꯥꯜꯂꯤꯕꯨ꯫" "ꯍꯥꯎꯋꯦ꯫ ꯗꯗꯥꯁꯨ ꯅꯣꯡꯃ ꯑꯩꯅ ꯊꯣꯡꯉꯒ ꯆꯥꯁꯤꯀꯣ꯫" "ꯆꯥꯊꯣꯛꯀꯦ꯫ ꯑꯗꯣ ꯗꯗꯥ, ꯑꯩꯈꯣꯏꯒꯤ ꯉꯁꯤ ꯑꯦꯛꯖꯥꯝ ꯍꯥꯏꯗꯣꯛꯑꯦ꯫" "ꯀꯔꯤ ꯑꯦꯛꯖꯥꯝꯅꯣ?" "BSc 6 ꯁꯦꯝꯒꯤ꯫" "ꯏꯍꯦ, ꯑꯩꯗꯤ ꯚꯥꯞ ꯑꯣꯏꯍꯧꯗ꯭ꯔꯦꯅꯦ꯫ ꯔꯤꯖꯜ ꯀꯃꯥꯏꯅ ꯇꯧꯔꯕ?" "ꯌꯥꯎꯔꯦ ꯐꯥꯔꯁꯇ, ꯄ꯭ꯔꯤꯌꯥꯁꯨ ꯑꯩꯁꯨ꯫ ꯑꯩꯈꯣꯏ ꯅꯨꯄꯤꯁꯦ ꯂꯥꯏꯔꯤꯛ ꯌꯥꯝ ꯍꯩꯔꯝꯃꯤꯅ꯫ ꯑꯗꯣ ꯑꯦꯛꯖꯥꯝ ꯄꯥꯁ ꯇꯧꯕꯒꯤ ꯑꯩ ꯀꯩꯅꯣꯝ ꯂꯩꯇꯥꯔꯦ꯫" ꯂꯝꯖꯤꯡꯕꯤꯅ ꯈꯨꯝꯃꯛꯏ, "ꯑꯦ, ꯀꯩ ꯂꯩꯗꯣꯏꯕ?" ꯁꯤꯂꯩꯕꯅ, "ꯁꯔꯄ꯭ꯔꯥꯏꯖ꯫ ꯑꯗꯣ ꯆꯥꯅꯤꯡꯕ ꯑꯃ ꯍꯥꯏꯌꯣ, ꯑꯩ ꯀꯣꯡꯒꯦꯕ꯫" "ꯑꯁ, ꯑꯗꯣ ꯗꯗꯥ, ꯊꯦꯡꯅꯕꯗ ꯑꯣꯏꯅ ꯍꯥꯏꯔꯒꯦ꯫ ꯍꯧꯖꯤꯛꯇꯤ ꯄꯨꯛ ꯊꯜꯂꯦꯕ, ꯆꯥꯅꯤꯡꯕꯗꯣ ꯍꯥꯏꯐꯝꯒ ꯈꯪꯗ꯭ꯔꯦ꯫" ꯁꯤꯂꯩꯕ ꯅꯣꯛꯂꯒ, "ꯍꯣꯏ, ꯍꯣꯏ꯫" ꯂꯝꯖꯤꯡꯕꯤꯅ ꯃꯈꯥ ꯇꯥꯔꯛꯏ, "ꯑꯗꯣ ꯗꯥ, ꯑꯩꯒꯤ ꯕꯥꯔꯗꯦꯗ ꯂꯥꯛꯑꯣ ꯑꯩꯈꯣꯏꯗ, ꯏꯅꯝꯃꯅꯁꯨ ꯃꯁꯛ ꯈꯪꯅꯤꯡꯉꯤ ꯍꯥꯏꯌꯦꯕ꯫" ꯁꯤꯂꯩꯕꯅ, "ꯏꯀꯥꯏꯍꯦ, ꯅꯪꯒꯤ ꯕꯥꯔꯗꯦ ꯗꯦꯠ ꯀꯌꯥꯗꯅꯣ?" "ꯌꯥꯔꯣꯏ ꯏꯀꯥꯏꯕ, ꯂꯥꯛꯑꯣ, ꯗꯦꯠ 11ꯗꯅꯦꯕ꯫" "ꯆꯥꯎꯅ ꯇꯧꯗꯣꯏ ꯅꯠꯇ꯭ꯔꯣ?" "ꯍꯟꯗꯛꯇꯤ ꯏꯄꯣꯛ ꯅꯨꯃꯤꯠꯀ ꯆꯞ ꯆꯥꯅ ꯇꯥꯏꯌꯦꯕ, ꯑꯗꯨꯒꯤ ꯆꯥꯎꯅ ꯇꯧꯅꯤ ꯍꯥꯏ ꯏꯅꯝꯃꯅ꯫ ꯑꯗꯨ ꯑꯩ ꯉꯝꯖꯗ꯭ꯔꯦ꯫" "ꯑꯁ, ꯗꯗꯥ, ꯅꯪꯁꯤ ꯇꯜꯂꯤꯍꯦ꯫" "ꯍꯩꯠ, ꯇꯟꯅꯨ꯫ ꯁꯦ, ꯋꯥ ꯍꯥꯏꯒꯦ꯫" "ꯀꯩ ꯋꯥꯅꯣ?" "ꯅꯪꯒꯤ ꯕꯥꯔꯗꯦ ꯅꯣꯡꯃ ꯋꯥꯠꯂꯤꯀꯥꯟꯗꯅꯦ, ꯑꯗꯨꯗ ꯏꯕꯥꯅꯤ ꯊꯦꯡꯅꯔꯁꯤ, ꯑꯦꯗꯚꯥꯟꯁ ꯑꯣꯏꯅ꯫ ꯀꯣ, ꯌꯥꯔꯦꯀꯣ? ꯕꯥꯔꯗꯦꯁꯨ ꯑꯗꯨꯝ ꯌꯨꯝꯗ ꯂꯥꯛꯄ ꯌꯥꯕꯗꯨꯗ꯫" "ꯌꯥꯗꯦ, ꯅꯤꯡꯉꯥꯏ ꯇꯧꯅꯨꯁꯦ, ꯑꯩ ꯀꯣꯟꯅ ꯂꯥꯛꯇꯣꯏꯅꯤ꯫ ꯍꯧꯖꯤꯛꯀꯤ ꯑꯣꯏꯅꯗꯤ ꯌꯥꯗꯦꯕ, ꯃꯇꯝ ꯆꯥꯔꯀꯥꯟꯗ ꯑꯩ ꯑꯗꯨꯝ ꯂꯥꯛꯇꯣꯏꯅꯤ꯫" "ꯑꯗꯨꯗꯤ ꯇꯨꯝꯅꯕ ꯇꯧꯔꯁꯤꯔꯥ? ꯊꯦꯡꯉꯦ, ꯅꯪꯁꯨ ꯇꯨꯝꯊꯣꯛꯑꯣ, ꯑꯩꯁꯨ ꯇꯨꯝꯅꯤꯡꯉꯛꯑꯦ꯫" "ꯍꯣꯏꯗ, ꯒꯨꯗ ꯅꯥꯏꯠ, ꯁ꯭ꯋꯤꯠ ꯗ꯭ꯔꯤꯝ꯫" ꯁꯤꯜꯍꯩꯕꯅ, "ꯒꯨꯗ ꯅꯥꯏꯠ, ꯒꯨꯗ ꯅꯥꯏꯠ꯫" ꯐꯣꯟ ꯊꯝꯈ꯭ꯔꯕ ꯃꯇꯨꯡ ꯂꯝꯖꯤꯡꯕꯤ ꯅꯣꯛꯐꯦꯠ ꯇꯧꯖꯩ꯫ ꯐꯣꯟꯗꯨ ꯑꯃꯨꯛ ꯌꯦꯡꯉꯤ꯫ ꯄ꯭ꯔꯤꯌꯥꯒꯤ ꯃꯦꯁꯦꯖ ꯃꯌꯥꯝꯗꯨ ꯂꯩꯔꯝꯕ ꯎꯕꯗ ꯁꯠ ꯌꯦꯡꯉꯤ꯫ "ꯑꯉꯥꯎ ꯃꯆꯤꯡ ꯍꯧꯔꯛꯏꯔꯣ, ꯑꯉꯥꯎꯕꯤ? ꯈꯠꯅꯔꯦ ꯅꯪ, ꯍꯧꯕꯁꯨ ꯅꯪꯅ ꯍꯧꯔꯝꯃꯒ ꯅꯪ ꯌꯥꯝ ꯄꯛꯇꯕ ꯅꯨꯄꯤꯅꯤ꯫ ꯁꯤꯔꯣ ꯅꯪꯗ?" ꯀꯩꯝꯇꯒ ꯍꯥꯏꯔꯛꯇꯤꯌꯦ꯫ ꯃꯦꯁꯦꯖꯁꯤꯡꯗꯨ ꯎꯔꯒ ꯂꯝꯖꯤꯡꯕꯤ ꯅꯣꯛꯊꯣꯔꯛꯏ, ꯑꯗꯨꯒ ꯔꯤꯄ꯭ꯂꯥꯏ ꯍꯜꯂꯝꯃꯤ, "ꯑꯩꯈꯣꯏꯗ ꯄꯨꯜꯂꯁꯦ, ꯍꯌꯦꯡ ꯂꯥꯛꯑꯣ ꯑꯌꯨꯛꯇ꯫ ꯅꯪꯉꯣꯟꯗ ꯍꯥꯏꯒꯗꯕ ꯋꯥ ꯃꯌꯥꯝꯁꯨ ꯂꯩ, ꯍꯌꯦꯡ ꯂꯣꯏꯅ ꯂꯤꯕꯤꯔꯒꯦ꯫ ꯇꯨꯝꯃꯨꯀꯣ, ꯏꯁꯧ ꯂꯥꯡꯕꯗ ꯋꯥꯔꯝꯂꯅꯤ꯫ Good night." ꯁꯤ ꯍꯥꯏꯔꯒ ꯐꯣꯟꯗꯨ ꯗꯇꯥ ꯑꯣꯐ ꯇꯧꯗꯨꯅ ꯅꯥꯀꯟꯗ ꯊꯝꯈ꯭ꯔꯦ, ꯑꯗꯨꯒ ꯇꯞꯅ ꯍꯤꯞꯊꯔꯛꯇꯨꯅ ꯇꯨꯝꯊꯈ꯭ꯔꯦ꯫